ꯃꯌꯥꯝꯕꯨ ꯑꯍꯥꯟꯕꯃꯛꯇꯗ ꯏꯔꯤꯜ ꯈꯨꯃꯟꯅ ꯅꯣꯜꯂꯨꯛꯆꯕꯒ ꯂꯣꯏꯅꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯃꯨꯚꯤ ꯑꯁꯤꯒꯤ ꯃꯃꯤꯡ ꯀꯣꯏꯂꯥ꯫ ꯃꯨꯚꯤ ꯑꯁꯤ ꯑꯦꯛꯁꯟ ꯊ꯭ꯔꯤꯂꯔ ꯀꯦꯇꯥꯒꯣꯔꯤꯗ ꯕꯦꯁ ꯇꯧꯗꯨꯅ ꯔꯥꯏꯇꯔ ꯑꯅꯋꯥꯔ ꯈꯥꯟꯅ ꯑꯏꯕ ꯑꯣꯏꯔꯒ ꯗꯤꯔꯦꯛꯇꯔ ꯔꯥꯀꯦꯁ ꯔꯣꯁꯟꯅ ꯂꯝꯖꯤꯡ ꯂꯝꯇꯥꯛꯇꯨꯅ ꯑꯆꯪꯕ ꯄꯩꯁꯥ ꯈꯨꯗꯤꯡꯃꯛ ꯄꯨꯊꯣꯛꯇꯨꯅ ꯁꯥꯔꯨꯈ ꯈꯥꯟ ꯑꯃꯗꯤ ꯃꯥꯙꯨꯔꯤ ꯗꯤꯛꯁꯤꯠ ꯃꯈꯣꯏ ꯑꯅꯤꯅ ꯍꯦꯔꯣ ꯍꯦꯔꯣꯏꯟꯒꯤ ꯁꯛꯇꯝ ꯂꯥꯡꯗꯨꯅ 18 ꯑꯦꯄ꯭ꯔꯤꯜ 1997ꯗ ꯔꯤꯂꯤꯁ ꯇꯧꯈꯤꯕ ꯃꯨꯚꯤꯅꯤ꯫ ꯔꯥꯀꯦꯁ ꯔꯣꯁꯟ ꯔꯤꯊꯤꯛ ꯔꯣꯁꯟꯒꯤ ꯃꯄꯥꯅꯤ꯫ ꯃꯨꯚꯤ ꯑꯁꯤ ꯅꯝꯕꯗ 12 ꯀ꯭ꯔꯣꯔ ꯆꯪꯈꯤ, ꯑꯗꯨꯒ ꯃꯨꯚꯤ ꯑꯁꯤꯅ ꯕꯣꯛꯁ ꯑꯣꯐꯤꯁꯇꯒꯤ ꯇꯥꯟꯕ ꯉꯝꯈꯤꯕ ꯑꯄꯨꯟꯕ ꯁꯦꯟꯐꯝ ꯑꯁꯤꯅ 28 ꯀ꯭ꯔꯣꯔ ꯍꯦꯟꯅ ꯇꯥꯟꯕ ꯉꯝꯈ꯭ꯔꯦ꯫ ꯃꯨꯚꯤ ꯑꯁꯤꯗ ꯀꯅꯥꯅ ꯀꯔꯤ ꯁꯥꯔꯤ, ꯀꯅꯥꯅ ꯀꯔꯤ ꯃꯃꯤꯡ ꯀꯧꯏ ꯍꯥꯏꯕꯗꯨ ꯃꯌꯥꯝꯗ ꯑꯃꯨꯛꯇꯪ ꯍꯥꯏꯖꯔꯛꯀꯦ꯫ ꯃꯨꯚꯤ ꯑꯁꯤꯒꯤ ꯍꯤꯔꯣ ꯁꯪꯀꯔꯒꯤ ꯁꯛꯇꯝꯗ ꯁꯥꯔꯨꯈ ꯈꯥꯟ, ꯃꯨꯚꯤ ꯑꯁꯤꯒꯤ ꯍꯦꯔꯣꯏꯟ ꯒꯧꯔꯤꯒꯤ ꯁꯛꯇꯝꯗ ꯃꯥꯙꯨꯔꯤ ꯗꯤꯛꯁꯤꯠ, ꯃꯨꯚꯤ ꯑꯁꯤꯒꯤ ꯃꯦꯟ ꯚꯤꯂꯦꯟ ꯔꯥꯖꯥ ꯁꯥꯕꯀꯤ ꯁꯛꯇꯝꯗ ꯑꯃꯔꯤꯁ ꯄꯨꯔꯤ, ꯕꯤꯟꯗꯤꯌꯥꯒꯤ ꯁꯛꯇꯝꯗ ꯗꯤꯞꯁꯤꯀꯥ ꯅꯥꯒꯄꯥꯜ, ꯁꯣꯇꯦꯒꯤ ꯁꯛꯇꯝꯗ ꯖꯣꯅꯤ ꯂꯤꯚꯔ, ꯕꯦꯖꯤ ꯅꯥꯔꯥꯌꯟꯒꯤ ꯁꯛꯇꯝꯗ ꯑꯁꯣꯛ ꯁꯔꯞ꯫ ꯃꯨꯚꯤ ꯑꯁꯤꯅ IMDbꯗ 10ꯒꯤ ꯃꯅꯨꯡꯗ 6.2ꯒꯤ ꯔꯦꯇꯤꯡ ꯐꯪꯉꯤ, ꯑꯗꯨꯒ ꯈꯥꯃꯦꯟ ꯑꯁꯤꯟꯕꯤꯗ 59%ꯒꯤ ꯐ꯭ꯔꯦꯁ ꯑꯣꯏ꯫ ꯄ꯭ꯔꯥꯏꯝ ꯚꯤꯗꯤꯑꯣꯗ 10ꯒꯤ ꯃꯅꯨꯡꯗ 6.2ꯒꯤ ꯔꯦꯇꯤꯡ ꯐꯪꯉꯤ꯫ ꯃꯨꯚꯤ ꯑꯁꯤꯒꯤ ꯑꯍꯥꯟꯕꯃꯛꯇꯗ ꯔꯥꯖꯥ ꯁꯥꯕ ꯃꯍꯥꯛꯀꯤ ꯈꯣꯡꯂꯣꯏ ꯈꯔꯒ ꯆꯤꯡꯗ ꯎꯆꯦꯛ ꯀꯥꯞꯄ ꯂꯥꯛꯏ꯫ ꯃꯍꯥꯛꯅ ꯎꯆꯦꯛ ꯑꯃ ꯑꯦꯝ ꯐꯖꯅ ꯂꯧꯔꯒ ꯀꯥꯞꯊꯩ꯫ ꯃꯍꯥꯛꯅ ꯀꯥꯞꯊꯈꯤꯕ ꯎꯆꯦꯛ ꯑꯗꯨꯕꯨ ꯁꯪꯀꯔꯒ ꯍꯨꯏ ꯑꯃꯒꯅ ꯆꯦꯟꯗꯨꯅ ꯍꯥꯟꯅ ꯐꯥꯕ ꯇꯥꯟꯅꯩ꯫ ꯁꯪꯀꯔꯅ ꯌꯥꯝꯅ ꯀꯟꯅ ꯍꯨꯏ ꯑꯗꯨꯕꯨ ꯇꯥꯟꯈꯠꯂꯛꯇꯨꯅ ꯎꯆꯦꯛ ꯑꯗꯨꯕꯨ ꯃꯍꯥꯛꯅ ꯐꯥꯔꯦ꯫ ꯔꯥꯖꯥ ꯁꯥꯕꯀꯤ ꯕꯤꯟꯗꯤꯌꯥ ꯀꯧꯕꯤ ꯅꯨꯄꯤ ꯑꯃꯅ ꯃꯍꯥꯛ ꯃꯤ ꯅꯠꯇꯦ, ꯅꯨꯡꯁꯤꯠꯇꯒꯤ ꯍꯦꯟꯅ ꯌꯥꯡꯏ꯫ ꯔꯥꯖꯥꯒ ꯂꯥꯛꯃꯤꯟꯅꯕ ꯈꯣꯡꯂꯣꯏ ꯑꯇꯣꯞꯄ ꯁꯪꯀꯔꯕꯨ ꯃꯁꯛ ꯈꯪꯗꯕ ꯃꯤꯁꯤꯡꯅ ꯃꯁꯤꯒꯤ ꯅꯨꯄꯥ ꯑꯁꯤꯕꯨ ꯀꯅꯥꯅꯣ ꯍꯪꯉꯤ꯫ ꯔꯥꯖꯥꯅ ꯃꯍꯥꯛ ꯑꯩꯒꯤ ꯈ꯭ꯋꯥꯏꯗꯒꯤ ꯑꯆꯥꯟꯕ ꯃꯤꯅꯥꯏꯅꯤ꯫ ꯁꯪꯀꯔꯅ ꯔꯥꯖꯥꯗ ꯎꯆꯦꯛ ꯑꯗꯨꯕꯨ ꯄꯨꯔꯛꯂꯒ ꯁꯤꯟꯅꯔꯦ꯫ ꯔꯥꯖꯥꯅ ꯁꯪꯀꯔꯕꯨ ꯊꯥꯒꯠꯂꯤ꯫ ꯕꯤꯟꯗꯤꯌꯥꯅ ꯁꯪꯀꯔꯕꯨ ꯆꯤꯡꯈꯠꯄꯤ꯫ ꯕꯤꯟꯗꯤꯌꯥꯅ ꯁꯪꯀꯔꯕꯨ ꯄꯥꯝꯃꯤ, ꯅꯨꯡꯁꯤꯖꯩ꯫ ꯔꯥꯖꯥꯅ ꯁꯪꯀꯔꯗ, "ꯅꯪꯕꯨ ꯀꯅꯥꯅ ꯄꯨꯛꯅꯤꯡ ꯊꯧꯒꯠꯄꯤꯕꯒꯦ?" "ꯔꯥꯖꯥ, ꯑꯩ ꯅꯠꯇꯅ꯫" ꯑꯁꯨꯝꯅ ꯋꯥꯔꯤ ꯇꯧꯗꯨꯅ ꯂꯩꯔꯤꯉꯩ ꯇꯥꯂꯛ ꯑꯗꯨꯗ ꯔꯥꯖꯥꯒꯤ ꯃꯤꯑꯣꯏ ꯑꯃ ꯂꯥꯛꯇꯨꯅ ꯔꯥꯖꯥꯗ ꯔꯥꯖꯥ ꯁꯥꯍꯦꯕꯀꯤ ꯃꯥꯏꯜ ꯇꯧꯕ ꯀꯥꯡꯕꯨꯁꯤꯡ ꯊꯕꯛ ꯁꯨꯕ ꯊꯤꯡꯍꯧꯔꯦ ꯍꯥꯏꯗꯨꯅ ꯄꯥꯎ ꯇꯝꯃꯤ꯫ ꯔꯥꯖꯥꯅ ꯀꯔꯤꯒꯤ, ꯀꯅꯥꯅ ꯊꯤꯡꯂꯤꯕꯅꯣ ꯍꯪꯉꯤ꯫ ꯃꯤꯑꯣꯏ ꯑꯗꯨꯅ ꯑꯗꯣꯝꯒꯤ ꯏꯅꯥꯎꯅꯤꯄꯥ ꯕ꯭ꯔꯤꯖꯤꯋꯥꯅꯅꯤ꯫ ꯃꯍꯥꯛꯅ ꯊꯕꯛ ꯁꯨꯕ ꯁꯤꯟꯃꯤ ꯑꯃꯕꯨ ꯌꯥꯝꯅ ꯇꯝꯊꯤꯅ ꯐꯨꯕꯤꯍꯧꯔꯤ꯫ ꯃꯁꯤꯗꯒꯤ ꯁꯤꯟ ꯑꯁꯤ ꯔꯥꯖꯥꯒꯤ ꯃꯥꯏꯜ ꯇꯧꯐꯝ ꯑꯃꯗ ꯂꯥꯛꯂꯦ꯫ ꯔꯥꯖꯥꯒꯤ ꯃꯅꯥꯎꯅꯨꯄꯥ ꯕ꯭ꯔꯤꯖꯤꯋꯥꯅ ꯁꯤꯟꯃꯤ ꯑꯃꯕꯨ ꯌꯥꯝꯅ ꯇꯝꯊꯤꯅ ꯐꯨꯗꯨꯅ ꯂꯩꯔꯝꯃꯤ꯫ ꯁꯤꯟꯃꯤ ꯑꯗꯨꯒꯤ ꯃꯇꯨ ꯃꯆꯥꯅ ꯔꯥꯖꯥꯒꯤ ꯃꯅꯥꯎꯅꯨꯄꯥ ꯕ꯭ꯔꯤꯖꯋꯥꯗ ꯁꯤꯟꯃꯤ ꯑꯗꯨꯕꯨ, ꯃꯄꯥ ꯑꯗꯨꯕꯨ, ꯃꯍꯥꯛꯀꯤ ꯃꯄꯨꯔꯣꯏꯕꯗꯨꯕꯨ ꯀꯟꯕꯤꯅꯕ ꯍꯥꯏꯖꯩ꯫ ꯑꯗꯨꯕꯨ ꯔꯥꯖꯥꯒꯤ ꯃꯅꯥꯎꯅꯨꯄꯥ ꯕ꯭ꯔꯤꯖꯋꯥꯅꯗꯤ ꯃꯇꯨ ꯃꯆꯥꯒꯤ ꯋꯥ ꯑꯃꯠꯇ ꯇꯥꯕꯤꯗꯦ꯫ ꯁꯤꯟꯃꯤ ꯑꯗꯨꯕꯨ ꯃꯈꯥ ꯇꯥꯅ ꯃꯅꯝ ꯇꯠꯄ ꯃꯈꯩ ꯐꯨꯗꯠꯂꯝꯃꯤ꯫ ꯇꯥꯂꯛ ꯑꯗꯨꯗ ꯔꯥꯖꯥ ꯂꯥꯛꯇꯨꯅ ꯃꯅꯥꯎꯅꯨꯄꯥꯒꯤ ꯃꯈꯨꯠ ꯐꯥꯏ, ꯑꯗꯨꯒ ꯃꯅꯥꯎꯅꯨꯄꯥ ꯕ꯭ꯔꯤꯖꯋꯥꯗ ꯀꯔꯤꯒꯤ ꯑꯗꯨꯝꯅ ꯇꯧꯔꯤꯕꯅꯣ ꯍꯪꯉꯤ꯫ ꯕ꯭ꯔꯤꯖꯋꯥꯅ, "ꯇꯥꯃꯣ, ꯃꯁꯤꯒꯤ ꯅꯨꯄꯤꯁꯤꯅ ꯀꯣꯛꯊꯛꯇ ꯄꯣꯠ ꯃꯌꯥꯝ ꯑꯃ ꯍꯥꯞꯆꯤꯜꯂꯒ ꯄꯨꯔꯒ ꯆꯠꯂꯝꯃꯤ꯫ ꯑꯩꯅ ꯃꯥꯕꯨ ꯄꯥꯝꯃꯤ꯫ ꯃꯗꯨꯗꯒꯤ ꯑꯩꯅ ꯃꯥꯒꯤ ꯈꯨꯗꯥꯡ ꯑꯗꯨꯕꯨ ꯄꯥꯏꯕꯅꯤ꯫" ꯔꯥꯖꯥꯅ ꯃꯅꯥꯎꯅꯨꯄꯥꯒꯤ ꯃꯃꯥꯏꯗ ꯈꯨꯄꯥꯛꯅ ꯁꯥꯠ ꯊꯥꯖꯤꯜꯂꯤ꯫ ꯅꯨꯄꯤ ꯑꯗꯨꯒꯤ ꯃꯄꯥ ꯑꯗꯨꯗꯤ ꯔꯥꯖꯥꯅ ꯕ꯭ꯔꯤꯖꯋꯥꯗ ꯐꯨꯕꯗꯨꯗ ꯍꯔꯥꯎꯕ ꯐꯥꯎꯖꯩ꯫ ꯃꯍꯥꯛꯅꯗꯤ ꯐꯨꯕ ꯉꯝꯗ꯭ꯔꯕꯅꯤꯅ꯫ ꯔꯥꯖꯥꯒꯤ ꯃꯆꯨꯝ ꯆꯥꯕ ꯅꯥꯔꯥꯌꯟꯅ, "ꯀꯔꯤꯒꯤ ꯅꯪꯅ ꯅꯨꯡꯁꯤꯈ꯭ꯔꯕ ꯅꯅꯥꯎꯅꯨꯄꯥ ꯑꯁꯤꯗ ꯈꯨꯠ ꯊꯥꯔꯤꯕꯅꯣ? ꯃꯍꯥꯛ ꯑꯁꯤ ꯑꯉꯥꯡ ꯑꯣꯏꯔꯤꯉꯩꯗꯒꯤ ꯃꯉꯥꯎ ꯊꯤꯔꯛꯏ ꯍꯥꯏꯕꯁꯤ ꯈꯪꯗ꯭ꯔꯕꯔꯥ?" ꯔꯥꯖꯥꯅ "ꯇꯨꯃꯤꯟ ꯂꯩꯌꯨ" ꯍꯥꯏꯅ ꯂꯥꯎꯁꯤꯜꯂꯤ ꯕ꯭ꯔꯤꯖꯋꯥꯗ꯫ "ꯑꯩꯅ ꯍꯥꯏꯔꯤꯕꯁꯦ ꯃꯨꯟꯅ ꯇꯥꯎ ꯕ꯭ꯔꯤꯖꯋꯥ꯫ ꯑꯩꯒꯤ ꯁꯤꯟꯃꯤ ꯈꯨꯗꯤꯡꯃꯛꯀꯤ ꯃꯆꯥꯅꯨꯄꯤꯁꯤꯡ ꯑꯩꯒꯤꯁꯨ ꯏꯆꯥꯅꯨꯄꯤ ꯉꯥꯛꯇꯅꯤ꯫ ꯑꯩ ꯃꯈꯣꯏꯒꯤ ꯅꯤꯡꯊꯧꯅꯤ, ꯑꯗꯨꯒ ꯃꯈꯣꯏꯅ ꯑꯩꯒꯤ ꯄ꯭ꯔꯖꯥꯅꯤ꯫ ꯏꯁꯣꯔꯅ ꯃꯈꯣꯏꯕꯨ ꯑꯩꯉꯣꯟꯗ ꯌꯦꯡꯁꯤꯜꯂꯨ ꯍꯥꯏꯗꯨꯅ ꯊꯥꯔꯛꯂꯕꯅꯤ꯫ ꯑꯩꯁꯤ ꯃꯈꯣꯏꯒꯤ ꯏꯁꯣꯔꯒꯨꯝꯕꯅꯤ꯫ ꯌꯥꯔꯦ, ꯆꯠꯈ꯭ꯔꯣ ꯆꯠꯂꯣ" ꯍꯥꯏꯗꯨꯅ ꯃꯅꯥꯎꯅꯨꯄꯥꯕꯨ ꯇꯥꯍꯜꯂꯤ꯫ ꯔꯥꯖꯥꯒꯤ ꯗ꯭ꯔꯃꯥ ꯑꯗꯨꯗ ꯁꯤꯟꯃꯤ ꯃꯌꯥꯝ ꯑꯗꯨꯗꯤ ꯄꯦꯟꯅꯗꯨꯅ ꯔꯥꯖꯥꯕꯨ ꯊꯥꯒꯠꯄ ꯐꯣꯡꯗꯣꯛꯅꯩ꯫ ꯃꯁꯤꯒꯤ ꯄꯣꯂꯤꯇꯤꯛꯁ ꯃꯑꯣꯡ ꯑꯁꯤ ꯑꯩꯈꯣꯏꯒꯤ ꯏꯟꯗꯤꯌꯥꯗ, ꯃꯅꯤꯄꯨꯔꯗ ꯔꯥꯖꯅꯤꯇꯤ ꯇꯧꯕꯁꯤꯡꯅ ꯍꯧꯖꯤꯛ ꯍꯧꯖꯤꯛꯁꯨ ꯌꯥꯝꯅ ꯀꯟꯅ ꯆꯠꯊꯔꯤ꯫ ꯃꯁꯤꯒꯤ ꯃꯑꯣꯡ ꯑꯁꯤ ꯀꯔꯝꯕ ꯃꯇꯝꯗ ꯂꯣꯏꯁꯤꯟꯈꯤꯒꯅꯤ, ꯃꯨꯠꯈꯤꯒꯅꯤ ꯍꯥꯏꯕ ꯉꯝꯗꯦ꯫ ꯃꯔꯝꯗꯤ ꯈꯗ꯭ꯔꯛ ꯃꯗ꯭ꯔꯛ ꯍꯩꯕ ꯃꯤ ꯉꯥꯛꯇꯅ ꯑꯌꯥꯝꯕ ꯚꯣꯠ ꯀꯥꯕꯒꯨꯝ ꯇꯧꯏ ꯏꯟꯗꯤꯌꯥꯁꯦ꯫ ꯃꯁꯤꯗꯒꯤ ꯁꯤꯟ ꯑꯁꯤ ꯔꯥꯖꯥꯒꯤ ꯌꯨꯝꯗ ꯄꯥꯔꯇꯤ ꯑꯆꯧꯕ ꯑꯃ ꯁꯤꯜꯂꯝꯃꯤ꯫ ꯄꯥꯔꯇꯤ ꯑꯗꯨꯕꯨ ꯌꯥꯎꯕ ꯂꯥꯛꯄ ꯔꯥꯖꯥꯒꯤ ꯃꯔꯨꯞ ꯑꯃꯅ ꯔꯥꯖꯥꯕꯨ ꯃꯐꯝ ꯑꯗꯨꯗ ꯂꯩꯕ ꯎꯗꯕꯗꯒꯤ ꯁꯪꯀꯔꯗ ꯔꯥꯖꯥꯕꯨ ꯀꯧꯔꯛꯅꯕ ꯍꯥꯏ꯫ ꯔꯥꯖꯥꯗꯤ ꯁꯤꯀ꯭ꯔꯦꯠ ꯑꯣꯏꯕ ꯀꯥ ꯑꯃꯗ ꯉꯁꯥꯏꯒꯤ ꯃꯥꯒꯤ ꯃꯅꯥꯎꯅꯨꯄꯥ ꯕ꯭ꯔꯤꯖꯋꯥꯅ ꯐꯨꯔꯝꯕ ꯁꯤꯟꯃꯤ ꯑꯗꯨꯕꯨ ꯐꯥꯔꯒ ꯋꯥꯍꯪ ꯄꯥꯎꯍꯪ ꯇꯧꯔꯝꯃꯤ꯫ ꯔꯥꯖꯥꯅ ꯁꯤꯟꯃꯤꯗꯨꯗ, "ꯅꯪꯅ ꯃꯔꯝ ꯑꯣꯏꯔꯒ ꯑꯩꯅ ꯑꯩꯒꯤ ꯏꯅꯥꯎ ꯅꯨꯡꯁꯤꯈ꯭ꯔꯕ ꯑꯁꯤꯕꯨ ꯃꯃꯥꯏꯗ ꯈꯨꯄꯥꯛꯅ ꯊꯥꯕꯤꯈ꯭ꯔꯕꯅꯤ꯫" ꯁꯤꯟꯃꯤ ꯑꯗꯨꯅ, "ꯃꯗꯨꯗꯤ ꯅꯪꯒꯤ ꯅꯅꯥꯎꯅꯨꯄꯥꯅ ꯑꯩꯒꯤ ꯏꯆꯥꯅꯨꯄꯤꯗ ꯃꯈꯨꯠ ꯃꯁꯥ ꯁꯥꯡꯂꯝꯕꯒꯤꯅꯤ꯫" ꯔꯥꯖꯥꯅ, "ꯇꯨꯃꯤꯟ ꯂꯩꯌꯨ, ꯑꯩꯅ ꯅꯪꯒꯤ ꯅꯨꯄꯤ, ꯅꯪꯒꯤ ꯅꯆꯥꯅꯨꯄꯤ, ꯅꯪꯒꯤ ꯅꯃꯧ ꯅꯨꯄꯤ ꯐꯥꯎꯕ ꯑꯣꯏꯔꯕꯁꯨ ꯑꯩꯅ ꯄꯥꯝꯂꯕꯗꯤ ꯑꯩꯅ ꯀꯨꯁꯤ ꯇꯧꯒꯅꯤ꯫ ꯃꯈꯣꯏ ꯑꯩꯒꯤ ꯉꯥꯛꯇꯅꯤ꯫" ꯁꯤꯟꯃꯤ ꯑꯗꯨꯅ, "ꯅꯠꯇꯦ ꯁꯥꯔ, ꯑꯩꯅ ꯄ꯭ꯔꯣꯇꯦꯁ ꯇꯧꯒꯅꯤ꯫ ꯃꯤꯌꯥꯝ ꯃꯃꯥꯡꯗ ꯁꯣꯏꯗꯅ ꯃꯁꯤꯕꯨ ꯍꯥꯏꯒꯅꯤ꯫" ꯔꯥꯖꯥꯅ ꯁꯤꯟꯃꯤ ꯑꯗꯨꯕꯨ ꯃꯕꯨꯛꯇ ꯊꯥꯡꯅ ꯍꯟꯖꯤꯟ ꯍꯟꯖꯤꯟ ꯊꯤꯟꯗꯨꯅ ꯍꯥꯠꯇꯣꯛꯂꯦ꯫ ꯔꯥꯖꯥꯅ ꯃꯥꯒꯤ ꯃꯈꯨꯠꯇ ꯇꯩꯔꯤꯕ ꯏꯁꯤꯡ ꯑꯗꯨꯕꯨ ꯆꯥꯝꯊꯣꯛꯄ ꯆꯠꯈ꯭ꯔꯤꯉꯩ ꯇꯥꯂꯛ ꯑꯗꯨꯗ ꯁꯪꯀꯔ ꯃꯐꯝ ꯑꯗꯨꯗ ꯆꯪꯂꯛꯏ꯫ ꯕ꯭ꯔꯤꯖꯋꯥꯅ, "ꯅꯪ ꯃꯐꯝ ꯑꯁꯤꯗ ꯀꯔꯤ ꯇꯧꯕ ꯆꯪꯂꯛꯂꯤꯕꯅꯣ?" ꯁꯪꯀꯔꯅ ꯔꯥꯖꯥꯕꯨ ꯃꯄꯥꯟꯗ ꯃꯤꯅ ꯀꯧꯍꯧꯔꯤ, ꯉꯥꯏꯅꯍꯧꯔꯤ ꯍꯥꯏꯗꯨꯅ ꯏꯪꯒꯤꯠ ꯇꯧꯏ꯫ ꯁꯪꯀꯔ ꯃꯔꯣꯜ ꯊꯣꯛꯇꯦ꯫ ꯃꯍꯥꯛ ꯃꯇꯧ ꯀꯔꯝꯅ ꯃꯔꯣꯜ ꯊꯣꯛꯈꯤꯗꯕꯅꯣ ꯍꯥꯏꯕꯗꯨ ꯋꯥꯔꯤꯁꯤꯒꯤ ꯃꯈꯥ ꯇꯥꯕ ꯁꯔꯨꯛꯇ ꯁꯣꯏꯗꯅ ꯌꯥꯎꯔꯛꯀꯅꯤ꯫ ꯕ꯭ꯔꯤꯖꯋꯥꯅ ꯁꯪꯀꯔꯗ, "ꯅꯪ ꯀꯔꯤ ꯀꯔꯤ ꯎꯍꯧꯕꯅꯣ?" ꯍꯪꯉꯤ꯫ ꯁꯪꯀꯔꯅ, "ꯃꯍꯥꯛ ꯀꯔꯤꯁꯨ ꯎꯍꯧꯗꯦ꯫" ꯕ꯭ꯔꯤꯖꯋꯥꯅ ꯁꯪꯀꯔꯕꯨ ꯐꯨꯔꯒ, "ꯁꯦꯡꯅ ꯍꯥꯏꯌꯨ, ꯅꯪ ꯀꯔꯤ ꯀꯔꯤ ꯎꯍꯧꯕꯅꯣ?" ꯍꯪꯉꯤ꯫ ꯔꯥꯖꯥꯁꯨ ꯃꯤ ꯈꯠꯅꯕꯒꯤ ꯃꯈꯣꯜ ꯇꯥꯕꯗꯒꯤ ꯀꯔꯤ ꯇꯧꯔꯒꯦ ꯍꯥꯏꯗꯨꯅ ꯊꯣꯔꯛꯏ꯫ ꯕ꯭ꯔꯤꯖꯋꯥꯅ, "ꯃꯍꯥꯛꯅ ꯀꯔꯤꯒꯨꯝꯕ ꯈꯔꯗꯤ ꯁꯣꯏꯗꯅ ꯎꯍꯧꯔꯝꯒꯅꯤ, ꯑꯗꯨꯅ ꯑꯩꯅ ꯃꯍꯥꯛꯄꯨ ꯐꯨꯔꯒ ꯋꯥꯍꯪ ꯍꯪꯂꯤꯕꯅꯤ꯫" ꯔꯥꯖꯥꯅ, "ꯃꯍꯥꯛꯇꯤ ꯋꯥꯍꯩ ꯑꯃ ꯐꯥꯎꯕ ꯉꯥꯡꯕ ꯉꯝꯗꯕꯅꯤ꯫ ꯃꯍꯥꯛꯅ ꯎꯍꯧꯔꯕꯁꯨ ꯃꯍꯥꯛꯇꯤ ꯋꯥꯍꯩ ꯑꯃꯠꯇ ꯐꯥꯎꯕ ꯉꯥꯡꯕ ꯉꯝꯂꯣꯏ꯫ ꯆꯤꯡꯅ ꯎꯄꯥꯜꯅ ꯋꯥ ꯉꯥꯡꯕ ꯉꯝꯂ ꯐꯥꯎꯕ ꯃꯍꯥꯛꯇꯤ ꯋꯥ ꯑꯃꯠꯇ ꯐꯥꯎꯕ ꯉꯥꯡꯕ ꯉꯝꯂꯣꯏ꯫" ꯕ꯭ꯔꯤꯖꯋꯥꯅ, "ꯃꯍꯥꯛ ꯃꯔꯣꯜ ꯊꯣꯛꯇꯦ ꯍꯥꯏꯕꯗꯤ ꯑꯩꯁꯨ ꯈꯪꯏ, ꯑꯗꯨꯕꯨ ꯋꯤꯠꯅꯦꯁ ꯑꯣꯏꯔꯛꯀꯗ꯭ꯔꯥ ꯍꯥꯏꯗꯅ ꯍꯪꯂꯤꯕꯅꯤ꯫" ꯔꯥꯖꯥꯅ ꯁꯪꯀꯔꯕꯨ ꯑꯁꯦꯡꯕꯒꯤ ꯎꯍꯧꯕ꯭ꯔꯥ ꯍꯪꯉꯤ꯫ ꯁꯪꯀꯔꯅ ꯔꯥꯖꯥꯒꯤ ꯃꯈꯣꯡ ꯀꯣꯟꯗꯨꯅ ꯃꯍꯥꯛ ꯎꯍꯧꯗꯦ ꯍꯥꯏꯅ ꯏꯪꯒꯤꯠ ꯇꯧꯏ꯫ ꯔꯥꯖꯥꯅ ꯁꯪꯀꯔꯒꯤ ꯃꯤꯠꯌꯦꯡ ꯑꯗꯨꯕꯨ ꯎꯔꯒ ꯃꯍꯥꯛ ꯈꯪꯂꯦ, ꯃꯍꯥꯛ ꯀꯔꯤꯁꯨ ꯎꯔꯝꯂꯣꯏ꯫ ꯁꯪꯀꯔꯗ ꯆꯠꯂꯣ ꯌꯥꯔꯦ ꯍꯥꯏꯔꯝꯃꯤ꯫ ꯁꯪꯀꯔ ꯋꯥꯈꯜ ꯅꯨꯡꯉꯥꯏꯇꯅ ꯃꯍꯥꯛꯀꯤ ꯂꯩꯐꯝꯗ ꯍꯜꯂꯒ ꯃꯍꯥꯛꯅ ꯂꯥꯠꯆꯔꯤꯕ ꯏꯁꯣꯔ ꯑꯗꯨꯗ ꯅꯤꯡꯉꯝꯗꯅ ꯌꯦꯡꯉꯤ꯫ ꯔꯥꯖꯥ ꯄꯥꯔꯇꯤ ꯂꯣꯏꯔꯒ ꯌꯨ ꯉꯥꯎꯗꯨꯅ ꯂꯥꯎꯔꯒ ꯂꯩ꯫ ꯕꯤꯟꯗꯤꯌꯥꯅ ꯃꯍꯥꯛꯄꯨ ꯁꯦꯟꯅꯕꯤꯗꯨꯅ ꯃꯍꯥꯛꯀꯤ ꯇꯨꯝꯐꯝ ꯀꯥ ꯐꯥꯎꯕ ꯊꯤꯟꯖꯤꯜꯂꯤ꯫ ꯔꯥꯖꯥꯅ ꯕꯤꯟꯗꯤꯌꯥꯗ ꯐꯤꯔꯣꯜ ꯂꯣꯏꯅ ꯂꯧꯊꯣꯛꯑꯣ, ꯃꯍꯥꯛꯅ ꯌꯦꯡꯒꯦ ꯍꯥꯏꯔꯝꯃꯤ꯫ ꯕꯤꯟꯗꯤꯌꯥꯁꯨ ꯔꯥꯖꯥꯒꯤ ꯑꯄꯥꯝꯕꯗꯨꯕꯨ ꯇꯧꯏ꯫ ꯔꯥꯖꯥ ꯕꯤꯟꯗꯤꯌꯥꯕꯨ ꯌꯦꯡꯂꯒ ꯇꯨꯝꯈ꯭ꯔꯦ꯫ ꯃꯁꯤꯒꯤ ꯅꯨꯄꯤ ꯑꯁꯤ ꯅꯥꯇꯩ ꯆꯥꯕ ꯔꯣꯜ ꯑꯃꯠꯇ ꯍꯦꯛ ꯁꯥꯗꯦꯍꯦ꯫ ꯃꯍꯥꯛꯅ ꯔꯥꯖꯥꯒꯤ ꯃꯅꯥꯛꯇ ꯆꯪꯁꯤꯟꯒꯦ ꯍꯦꯛ ꯇꯧꯕ ꯇꯥꯂꯛ ꯑꯗꯨꯗ ꯁꯪꯀꯔꯅ ꯕꯥꯁꯤ ꯈꯣꯡꯂꯛꯏ꯫ ꯕꯤꯟꯗꯤꯌꯥ ꯁꯪꯀꯔꯅ ꯕꯥꯁꯤ ꯈꯣꯡꯂꯤꯕꯗꯨꯕꯨ ꯌꯥꯝꯅ ꯅꯨꯡꯁꯤꯅ ꯌꯦꯡꯉꯤ꯫ ꯕ꯭ꯔꯤꯖꯋꯥꯅ ꯑꯃꯨꯛ ꯕꯤꯟꯗꯤꯌꯥꯒ ꯁꯪꯀꯔꯒꯗ ꯌꯦꯡꯗꯨꯅ ꯁꯦꯟꯅꯗꯨꯅ ꯂꯩꯔꯝꯃꯤ꯫ ꯕ꯭ꯔꯤꯖꯋꯥꯅ ꯇꯧꯔꯤꯕꯁꯤ ꯍꯧꯗꯣꯡꯅ ꯎꯆꯤ ꯐꯥꯒꯗꯕꯒꯤ ꯂꯨꯝꯕꯒꯨꯝꯕꯅꯤ꯫ ꯅꯣꯡꯃꯗꯤ ꯁꯣꯏꯗꯅ ꯐꯥꯔꯒ ꯏꯔꯥꯡ ꯑꯆꯧꯕ ꯑꯃ ꯊꯣꯛꯀꯗꯧꯔꯤꯕꯅꯤ꯫ ꯃꯊꯪꯒꯤ ꯁꯤꯟꯗ ꯔꯥꯖꯥꯗ ꯄꯨꯂꯤꯁ ꯀꯃꯤꯁꯅꯔ ꯑꯃꯅ ꯀꯣꯜ ꯇꯧꯔꯛꯏ꯫ ꯔꯥꯖꯥꯕꯨ ꯃꯍꯥꯛꯀꯤ ꯃꯆꯥꯒꯤ ꯂꯨꯍꯣꯡꯕ ꯌꯥꯎꯕ ꯂꯥꯛꯀꯗꯧꯔꯤꯕ꯭ꯔꯥ ꯍꯪꯉꯤ꯫ ꯔꯥꯖꯥꯅ ꯃꯍꯥꯛ ꯀꯃꯤꯁꯅꯔ ꯑꯗꯨꯒꯤ ꯃꯆꯥꯅꯨꯄꯤꯒꯤ ꯂꯨꯍꯣꯡꯕ ꯌꯥꯎꯕ ꯁꯣꯏꯗꯅ ꯂꯥꯛꯀꯅꯤ ꯍꯥꯏ꯫ ꯅꯥꯀꯜ ꯑꯃꯔꯣꯝꯗ ꯒꯧꯔꯤ ꯑꯉꯥꯡ ꯃꯌꯥꯝ ꯑꯃꯒ ꯂꯥꯏꯁꯪ ꯑꯃꯗ ꯂꯥꯏꯒꯤ ꯀꯠꯄ ꯑꯊꯨꯝ ꯑꯍꯥꯎꯁꯤꯡ ꯑꯗꯨꯕꯨ ꯂꯧꯔ ꯂꯧꯔꯒ ꯆꯥꯗꯨꯅ ꯂꯩꯔꯝꯃꯤ꯫ ꯂꯥꯏ ꯁꯦꯕꯥ ꯇꯧꯕꯗꯨꯗꯤ ꯂꯥꯏ ꯁꯦꯕꯥ ꯇꯧꯕ ꯍꯧꯈ꯭ꯔꯕꯅꯤꯅ ꯃꯈꯣꯏꯗ ꯀꯔꯤꯁꯨ ꯍꯥꯏꯕ ꯉꯥꯡꯕ ꯌꯥꯗ꯭ꯔꯦ꯫ ꯃꯥꯅ ꯂꯥꯏ ꯁꯦꯕꯥ ꯇꯧꯕ ꯂꯣꯏꯕꯒ ꯃꯈꯣꯏꯗ ꯑꯣꯟꯊꯣꯔꯛꯇꯨꯅ ꯆꯩꯒꯦ ꯇꯧꯕꯗ ꯒꯧꯔꯤꯅ ꯑꯉꯥꯡꯁꯤꯡ ꯑꯗꯨꯕꯨ ꯄꯨꯔꯒ ꯆꯦꯟꯗꯨꯅ ꯂꯩꯔꯝꯃꯤ꯫ ꯔꯥꯖꯥꯅ ꯀꯃꯤꯁꯅꯔꯒꯤ ꯃꯆꯥꯅꯨꯄꯤꯒꯤ ꯂꯨꯍꯣꯡꯕ ꯌꯥꯎꯕ ꯂꯥꯛꯄ ꯂꯝꯕꯤꯗ ꯒꯧꯔꯤꯅ ꯑꯉꯥꯡ ꯃꯌꯥꯝ ꯑꯃꯒ ꯂꯝꯕꯤꯗ ꯔꯥꯎꯟ ꯀꯣꯏꯁꯤꯜꯂꯒ ꯁꯥꯟꯅꯗꯨꯅ ꯂꯩꯔꯝꯃꯤ꯫ ꯅꯥꯔꯥꯌꯟꯅ ꯍꯣꯔꯣꯟ ꯈꯣꯡꯗꯨꯅ ꯃꯈꯣꯏꯕꯨ ꯇꯥꯟꯊꯣꯛꯅꯕ ꯍꯣꯠꯅꯩ, ꯑꯗꯨꯕꯨ ꯒꯧꯔꯤ ꯍꯣꯏꯅꯗꯤ ꯍꯟꯗꯣꯛꯂꯝꯗꯦ꯫ ꯅꯥꯔꯥꯌꯟꯅ ꯍꯟꯗꯣꯛꯑꯣ ꯍꯥꯏꯕꯗ ꯒꯧꯔꯤꯅ ꯀꯔꯤꯒꯤ ꯍꯟꯗꯣꯛꯀꯗꯧꯔꯤꯕꯅꯣ ꯍꯪꯉꯤ꯫ ꯅꯥꯔꯥꯌꯟꯅ ꯃꯔꯝꯗꯤ ꯂꯝꯕꯤꯗ ꯐꯝꯖꯤꯜꯂꯒ ꯂꯩꯕꯒꯤꯅꯤ꯫ ꯒꯧꯔꯤꯅ ꯃꯈꯣꯏꯗꯤ ꯂꯝꯕꯤꯗ ꯐꯝꯗꯦꯅ꯫ ꯅꯥꯔꯥꯌꯟꯅ ꯔꯥꯖꯥꯗ ꯃꯁꯤꯒꯤ ꯅꯨꯄꯤ ꯃꯆꯥ ꯑꯁꯤ ꯑꯉꯥꯎꯕꯤ ꯑꯣꯏꯔ ꯃꯥꯜꯂꯦ꯫ ꯔꯥꯖꯥꯗꯤ ꯒꯧꯔꯤꯗ ꯃꯤꯠꯐꯝ ꯍꯣꯡꯗꯅ ꯌꯦꯡꯗꯨꯅ ꯑꯗꯨꯝ ꯂꯩ꯫ ꯒꯧꯔꯤꯅ, "ꯀꯔꯤ? ꯑꯩꯕꯨ ꯅꯪꯅ ꯑꯉꯥꯎꯕꯤ ꯍꯥꯏꯕ? ꯑꯃꯨꯛꯀ ꯍꯥꯏꯌꯨꯅꯦ꯫ ꯅꯪꯅ ꯄꯨꯔꯛꯂꯤꯕ ꯃꯤ ꯑꯁꯤꯗ ꯑꯃꯨꯛꯀ ꯍꯥꯏꯌꯨꯅꯦ꯫" ꯅꯥꯔꯥꯌꯟꯅ ꯔꯥꯖꯥꯗ ꯀꯤꯔꯞꯅ ꯄꯩꯅ ꯌꯦꯡꯉꯤ꯫ ꯒꯧꯔꯤꯅ, "ꯀꯔꯤꯅꯣ? ꯀꯔꯤꯒꯤ ꯑꯍꯜ ꯑꯁꯤꯗ ꯅꯃꯤꯠ ꯅꯅꯥ ꯄꯩꯔꯒ ꯌꯦꯡꯗꯨꯅ ꯂꯩꯔꯤꯕꯅꯣ?" ꯅꯥꯔꯥꯌꯟꯅ, "ꯃꯍꯥꯛ ꯑꯆꯝꯕ ꯑꯍꯜ ꯅꯠꯇꯦ꯫ ꯃꯍꯥꯛ ꯔꯥꯖꯥꯖꯤꯅꯤ, ꯅꯤꯡꯊꯧꯅꯤ꯫" ꯒꯧꯔꯤꯅ ꯔꯥꯖꯥꯖꯤ ꯍꯥꯏꯕꯗꯨꯕꯨ ꯗꯥꯗꯥꯖꯤ, ꯍꯥꯏꯕꯗꯤ ꯏꯄꯨ ꯍꯥꯏꯅ ꯑꯣꯟꯊꯣꯛꯏ꯫ ꯒꯧꯔꯤꯅ ꯑꯉꯥꯡꯁꯤꯡ ꯑꯗꯨꯒ ꯔꯥꯖꯥꯗ "ꯏꯄꯨ, ꯏꯄꯨ" ꯍꯥꯏꯗꯨꯅ ꯈꯣꯏꯔꯝꯃꯤ꯫ ꯇꯥꯂꯛ ꯑꯗꯨꯗ ꯒꯣꯔꯤꯒꯤ ꯃꯗꯣꯝꯆꯥ ꯂꯥꯛꯂꯒ ꯒꯣꯔꯤꯕꯨ ꯑꯉꯥꯡꯁꯤꯡꯒ ꯄꯨꯟꯗꯨꯅ ꯉꯥꯎꯁꯤꯟꯅꯔꯒ ꯄꯪꯂꯩ ꯃꯔꯩ ꯂꯩ ꯍꯥꯏꯗꯨꯅ ꯃꯅꯥ ꯂꯩꯔꯒ ꯃꯁꯝ ꯆꯤꯡꯗꯨꯅ ꯄꯨꯔꯒ ꯆꯠꯈꯤ꯫ ꯔꯥꯖꯥꯗꯤ ꯒꯣꯔꯤꯒꯤ ꯃꯁꯛ ꯃꯇꯧ ꯑꯗꯨꯗ ꯄꯨꯡꯉꯥꯎ ꯉꯥꯎꯕ ꯍꯥꯏꯕꯗꯨ ꯑꯣꯏꯈ꯭ꯔꯦ꯫ ꯃꯗꯣꯝꯆꯥꯅ ꯒꯣꯔꯤꯕꯨ ꯆꯩꯔꯒ ꯌꯨꯝꯗ ꯄꯨꯁꯤꯜꯂꯤ꯫ "ꯏꯆꯥꯎ ꯆꯥꯎꯔꯒ ꯑꯉꯥꯡ ꯃꯔꯛꯇ ꯑꯗꯨꯝ ꯁꯥꯟꯅꯔꯒ ꯂꯩ꯫ ꯅꯪꯒꯤ ꯏꯃꯥ ꯕꯕꯥꯅ ꯂꯩꯈꯤꯗꯕꯗꯒꯤ ꯅꯈꯣꯏꯒꯤꯅꯤ ꯍꯥꯏꯕꯗ ꯀꯅꯥꯁꯨ ꯂꯩꯇ꯭ꯔꯦ꯫ ꯃꯈꯣꯏ ꯂꯩꯇ꯭ꯔꯕꯅꯤꯅ ꯑꯩꯉꯣꯟꯗ ꯅꯪꯕꯨ ꯕꯔꯗꯟ ꯑꯃ ꯑꯣꯏꯍꯜꯂꯦ꯫ ꯅꯪꯒꯤ ꯅꯌꯥꯝꯕꯗꯨꯁꯨ ꯗꯨꯕꯥꯏꯗ ꯅꯨꯡꯉꯥꯏꯅ ꯂꯩꯈ꯭ꯔꯦ꯫ ꯑꯗꯨꯒ ꯅꯪꯅ ꯑꯩꯒꯤ ꯀꯣꯛꯊꯛꯇ ꯊꯥꯡꯒꯠꯂꯝꯂꯦ꯫" ꯒꯧꯔꯤꯅ, "ꯍꯦ, ꯑꯩꯕꯨ ꯉꯥꯡꯕꯗꯤ ꯉꯥꯡꯕꯅꯤ, ꯑꯩꯒꯤ ꯏꯌꯥꯝꯕꯒꯤ ꯃꯔꯝꯗꯗꯤ ꯍꯥꯏꯔꯛꯀꯅꯨ꯫ ꯃꯍꯥꯛꯅ ꯗꯨꯕꯥꯏꯗꯒꯤ ꯊꯥ ꯈꯨꯗꯤꯡꯒꯤ ꯄꯩꯁꯥ ꯊꯥꯔꯛꯇꯨꯅ ꯌꯨꯝ ꯑꯁꯤ ꯍꯤꯡꯕ ꯉꯝꯂꯤꯕꯅꯤ꯫ ꯅꯠꯇ꯭ꯔꯕꯗꯤ ꯑꯩꯈꯣꯏ ꯆꯔꯥ ꯍꯦꯟꯗꯨꯅ ꯁꯤꯒꯅꯤ꯫" ꯃꯗꯣꯝꯆꯥꯗꯨꯅ, "ꯍꯣꯏ, ꯆꯨꯝꯃꯦ, ꯆꯨꯝꯃꯦ꯫ ꯑꯩꯈꯣꯏ ꯂꯨꯍꯣꯡꯕ ꯆꯠꯅꯕ ꯗ꯭ꯔꯦꯁꯇꯨ ꯊꯨꯅ ꯂꯣꯏꯁꯤꯜꯂꯨ ꯆꯠꯂꯣ꯫" ꯔꯥꯖꯥ ꯀꯃꯤꯁꯅꯔꯒꯤ ꯌꯨꯝꯗ ꯊꯨꯡꯂꯨꯔꯦ꯫ ꯀꯃꯤꯁꯅꯔꯅ ꯃꯍꯥꯛꯄꯨ welcome ꯐꯖꯅ ꯇꯧꯏ꯫ ꯔꯥꯖꯥꯅ ꯀꯃꯤꯁꯅꯔ ꯑꯗꯨꯗ, "ꯅꯍꯥꯛ ꯑꯁꯤ ꯑꯩꯒꯤ ꯖꯒꯥꯒꯤ ꯏꯟꯁꯄꯦꯛꯇꯔ ꯃꯆꯥ ꯑꯃ ꯑꯣꯏꯔꯝꯕꯅꯤ, ꯑꯗꯨꯕꯨ ꯍꯧꯖꯤꯛꯇꯤ ꯀꯃꯤꯁꯅꯔ ꯑꯣꯏꯗꯨꯅ ꯔꯤꯇꯥꯌꯔ ꯐꯥꯎꯕ ꯆꯠꯂꯦ꯫" ꯑꯁꯨꯝꯅ ꯋꯥꯔꯤ ꯁꯥꯟꯅꯔꯤꯉꯩ ꯇꯥꯂꯛ ꯑꯗꯨꯗ ꯒꯣꯔꯤ ꯃꯗꯣꯝꯆꯥꯒ ꯃꯈꯨꯔꯥꯒ ꯄꯨꯟꯅ ꯂꯨꯍꯣꯡꯕ ꯌꯥꯎꯕ ꯂꯥꯛꯏ꯫ ꯔꯥꯖꯥꯅ ꯒꯣꯔꯤꯕꯨ ꯎꯕꯗ ꯀꯌꯥꯗ ꯐꯖꯈ꯭ꯔꯕꯅꯣ, ꯑꯣꯟꯊꯣꯛꯅꯁꯨ ꯅꯤꯡꯊꯤꯈ꯭ꯔꯦꯗ꯫ ꯀꯃꯤꯁꯅꯔ ꯑꯗꯨꯅ, "ꯃꯇꯝ ꯍꯦꯜꯂꯦ, ꯃꯗꯨꯒꯨꯝꯕ ꯋꯥꯈꯜ ꯈꯟꯕꯒꯤ ꯃꯇꯝ ꯅꯠꯇꯦ꯫" ꯒꯣꯔꯤꯒꯤ ꯃꯈꯨꯔꯥ ꯑꯗꯨꯅ ꯀꯃꯤꯁꯅꯔ ꯑꯗꯨꯗ, "DIG ꯁꯥꯕ, ꯅꯪꯒꯤ ꯅꯆꯥꯅꯨꯄꯤꯒꯤ ꯂꯨꯍꯣꯡꯕꯒꯤ ꯁꯤꯜꯂꯤ ꯂꯥꯡꯂꯤꯕꯁꯤ ꯑꯣꯟꯊꯣꯛꯅꯁꯨ ꯐꯖꯈ꯭ꯔꯦ꯫" ꯀꯃꯤꯁꯅꯔ ꯑꯗꯨꯅ, "ꯊꯥꯒꯠꯆꯔꯤ, ꯅꯪꯒꯤ ꯅꯆꯥꯅꯨꯄꯤꯁꯨ ꯂꯨꯍꯣꯡꯕ ꯌꯥꯔꯅꯤꯗ꯫" ꯒꯣꯔꯤꯒꯤ ꯃꯈꯨꯔꯥ ꯑꯗꯨꯅ, "ꯅꯪꯒꯤ ꯅꯆꯥꯅꯨꯄꯤꯗꯤ ꯂꯨꯍꯣꯡꯒꯗꯧꯔꯦ, ꯍꯧꯖꯤꯛ ꯅꯨꯄꯥ ꯑꯐꯕ, ꯐꯖꯕ ꯑꯃ ꯐꯪꯂꯦ꯫ ꯑꯗꯨꯕꯨ ꯑꯩꯒꯤ ꯏꯆꯥꯅꯨꯄꯤ ꯑꯁꯤꯗꯤ ꯀꯔꯝ ꯊꯣꯛꯀꯗꯧꯔꯤꯕꯅꯣ ꯈꯪꯗ꯭ꯔꯦ꯫" ꯔꯥꯖꯥꯅ, "ꯅꯪꯒꯤ ꯅꯨꯄꯤ ꯃꯆꯥ ꯑꯁꯤ ꯃꯃꯜ ꯇꯥꯡꯒꯅꯤ꯫ ꯃꯍꯥꯛꯀꯤ ꯂꯨꯍꯣꯡꯕꯗ ꯄ꯭ꯔꯣꯕ꯭ꯂꯦꯝ ꯀꯔꯤꯁꯨ ꯂꯩꯔꯣꯏ꯫" ꯅꯥꯔꯥꯌꯟꯅ, "ꯀꯣꯡꯒ꯭ꯔꯦꯆꯨꯂꯦꯁꯟ꯫ ꯔꯥꯖꯥ ꯁꯥꯕꯅ ꯍꯥꯏꯔꯤꯕꯁꯤ ꯇꯥꯔꯦꯗꯅ, ꯅꯨꯄꯤ ꯃꯆꯥ ꯑꯁꯤꯅ ꯂꯨꯍꯣꯡꯕꯗ ꯃꯍꯥꯛꯅ ꯔꯦꯁꯄꯣꯟꯁꯤꯕꯤꯂꯤꯇꯤ ꯂꯧꯖꯔꯅꯤ꯫" ꯃꯈꯨꯔꯥ ꯑꯗꯨꯅ, "ꯅꯤꯡꯊꯧ ꯍꯥꯏꯕ?" ꯅꯥꯔꯥꯌꯟꯅ, "ꯍꯣꯏ ꯃꯥꯅꯤ, ꯕꯟꯗꯦꯒꯔꯒꯤ ꯅꯤꯡꯊꯧꯅꯤ ꯃꯍꯥꯛ꯫" ꯒꯧꯔꯤꯒꯤ ꯃꯈꯨꯔꯥꯅ ꯔꯥꯖꯥꯗ "ꯊꯥꯒꯠꯆꯔꯤ ꯏꯅꯤꯡꯊꯧ" ꯍꯥꯏꯗꯨꯅ ꯈꯨꯔꯨꯝꯃꯤ꯫ ꯃꯗꯣꯝꯆꯥꯅꯁꯨ ꯔꯥꯖꯥꯗ ꯏꯖꯠ ꯇꯧꯏ꯫ ꯃꯈꯨꯔꯥꯅ ꯒꯧꯔꯤꯗ, "ꯅꯤꯡꯊꯧꯒꯤ ꯃꯈꯣꯡ ꯁꯣꯛꯇꯨꯅ ꯈꯨꯔꯨꯝꯃꯨ꯫ ꯃꯍꯥꯛꯅ ꯅꯪꯒꯤ ꯂꯨꯍꯣꯡꯕꯒꯤ ꯔꯦꯁꯄꯣꯟꯁꯤꯕꯤꯂꯤꯇꯤ ꯂꯧꯒꯗꯧꯔꯤꯕꯅꯤ꯫ ꯍꯥꯏꯕꯗꯤ ꯒꯧꯔꯤꯒꯤ ꯂꯨꯍꯣꯡꯕꯗ ꯆꯪꯕ ꯄꯩꯁꯥ ꯈꯨꯗꯤꯡꯃꯛ ꯅꯤꯡꯊꯧ ꯑꯁꯤꯅ, ꯔꯥꯖꯥꯅ ꯄꯨꯊꯣꯛꯀꯗꯧꯔꯤꯕꯅꯤ꯫" ꯒꯧꯔꯤꯅꯗꯤ ꯃꯈꯣꯏꯅ ꯇꯧꯔꯤꯕꯁꯤꯡ ꯑꯗꯨꯕꯨ ꯊꯧꯋꯥ ꯏꯁꯥ ꯁꯥꯗꯕꯤꯗ ꯀꯟꯊꯣꯛꯇꯨꯅ ꯆꯠꯈꯤ꯫ ꯃꯁꯤꯗꯒꯤ ꯔꯥꯖꯥꯒꯤ ꯃꯃꯤꯠꯇ ꯒꯧꯔꯤꯕꯨ ꯑꯗꯨꯝ ꯎꯗꯨꯅ ꯂꯩꯔꯝꯃꯤ꯫ ꯃꯍꯥꯛꯅ ꯌꯦꯡꯂꯨ ꯌꯦꯡꯂꯨꯕ ꯃꯥꯏꯀꯩ ꯈꯨꯗꯤꯡꯃꯛꯇ ꯒꯧꯔꯤ ꯑꯗꯨꯝ ꯂꯩꯔꯝꯃꯤ꯫ ꯒꯧꯔꯤꯅ ꯃꯈꯜ ꯃꯈꯜ ꯀꯌꯥꯒꯤ ꯑꯦꯛꯇꯤꯡ ꯃꯉꯣꯟꯗ ꯇꯧꯁꯤꯜꯂꯛꯏ꯫ ꯔꯥꯖꯥ ꯒꯧꯔꯤꯒꯤ ꯋꯥꯈꯜꯗ ꯉꯥꯎꯔꯦ꯫ ꯒꯧꯔꯤꯅ ꯊꯣꯡꯅꯥꯎ ꯃꯄꯥꯗꯒꯤ ꯃꯍꯥꯛꯄꯨ ꯀꯧꯔꯝꯂꯒ ꯃꯥꯡꯈꯤꯕꯗꯒꯤ ꯃꯍꯥꯛ ꯊꯣꯡꯅꯥꯎꯗꯒꯤ ꯆꯣꯡꯊꯒꯦ ꯇꯧꯏ꯫ ꯑꯗꯨꯕꯨ ꯅꯥꯔꯥꯌꯟꯅ ꯃꯍꯥꯛꯄꯨ ꯐꯥꯗꯨꯅ ꯀꯟꯕꯤꯍꯧꯏ꯫ ꯇꯁꯦꯡꯅ ꯍꯥꯏꯔꯕꯗ ꯃꯍꯥꯛ ꯍꯦꯂꯣꯏꯒ ꯑꯣꯛꯅꯔꯨꯕꯒ ꯆꯞ ꯃꯥꯟꯅꯈ꯭ꯔꯦ꯫ ꯒꯧꯔꯤ ꯑꯁꯤ ꯍꯦꯂꯣꯏꯒ ꯆꯞ ꯃꯥꯟꯅꯈ꯭ꯔꯦ꯫ ꯒꯧꯔꯤꯒꯤ ꯃꯈꯨꯔꯥ ꯃꯗꯣꯝꯆꯥꯅ ꯒꯧꯔꯤꯕꯨ ꯂꯨꯍꯣꯡꯅꯕꯒꯤꯗꯃꯛ ꯋꯥꯔꯤ ꯁꯥꯏ, ꯑꯗꯨꯕꯨ ꯒꯧꯔꯤꯅꯗꯤ ꯌꯥꯗꯦ꯫ ꯃꯍꯥꯛ ꯂꯨꯍꯣꯡꯅꯤꯡꯗꯦ꯫ ꯒꯧꯔꯤꯒꯤ ꯃꯈꯨꯔꯥꯅ ꯒꯧꯔꯤꯕꯨ ꯊꯦꯝꯃꯤ꯫ "ꯑꯩꯈꯣꯏ ꯑꯁꯤ ꯅꯪꯒꯤ ꯅꯟꯗꯣꯝꯆꯥꯒ ꯅꯈꯨꯔꯥꯒꯅꯤ꯫ ꯑꯩꯈꯣꯏ ꯑꯁꯤ ꯅꯪꯒꯤ ꯏꯃꯥ ꯕꯕꯥꯒꯨꯝꯕꯅꯤ꯫ ꯑꯩꯈꯣꯏꯅ ꯈꯜꯂꯤꯕꯁꯤꯡ ꯑꯁꯤ ꯅꯪꯒꯤ ꯐꯅꯕꯒꯤꯗꯃꯛꯇꯅꯤ ꯏꯕꯦꯝꯃ꯫ ꯃꯍꯥꯛ ꯃꯇꯤꯛ ꯃꯌꯥꯏ ꯌꯥꯝꯅ ꯂꯩꯕ ꯃꯤꯅꯤ꯫" ꯃꯗꯣꯝꯆꯥꯅ, "ꯃꯍꯥꯛ ꯄꯩꯁꯥꯁꯨ ꯌꯥꯝꯅ ꯄꯥꯏ꯫" ꯃꯈꯨꯔꯥꯅ, "ꯌꯥꯔꯣꯅꯦ ꯏꯕꯦꯝꯃ ꯅꯪꯕꯨ, ꯅꯪꯒꯤ ꯄꯨꯟꯁꯤꯁꯦ ꯂꯛꯖꯔꯤꯗ ꯂꯩꯒꯗꯧꯔꯤꯕ, ꯃꯍꯥꯔꯥꯅꯤ ꯑꯃꯒꯨꯝꯅ ꯅꯄꯨꯟꯁꯤꯗꯨ ꯍꯤꯡꯒꯗꯧꯔꯤꯕꯅꯤ꯫" ꯒꯧꯔꯤꯅ ꯃꯍꯥꯛ ꯂꯨꯍꯣꯡꯅꯤꯡꯗꯦ, ꯂꯨꯍꯣꯡꯉꯣ ꯍꯥꯏꯕ ꯇꯥꯔꯒꯗꯤ ꯅꯨꯄꯥꯗꯨꯒꯤ ꯃꯁꯛ ꯑꯗꯣ ꯍꯥꯟꯅ ꯌꯦꯡꯒꯦ꯫ ꯅꯥꯔꯥꯌꯟꯅ, "ꯔꯥꯖꯥꯒꯤ ꯃꯥꯏꯊꯣꯡ ꯑꯗꯨ ꯎꯔꯗꯤ ꯁꯨꯡꯌꯥ ꯌꯥꯔꯔꯣꯏ, ꯈꯪꯗꯨꯅ ꯆꯦꯜꯂꯅꯤ꯫" ꯅꯥꯔꯥꯌꯟꯅ ꯔꯥꯖꯥꯒꯤ ꯃꯅꯥꯛꯇ ꯆꯦꯜꯂꯛꯇꯨꯅ, "ꯒꯨꯗ ꯅ꯭ꯌꯨꯁ ꯑꯃ ꯂꯩꯔꯦ꯫ ꯃꯍꯥꯛꯀꯤ ꯃꯗꯣꯝꯆꯥꯅꯗꯤ ꯂꯨꯍꯣꯡꯕꯒꯤ ꯋꯥꯐꯝ ꯑꯁꯤꯕꯨ ꯌꯥꯔꯦ꯫" ꯔꯥꯖꯥꯅ ꯌꯥꯝꯅ ꯍꯔꯥꯎꯅ, "ꯀꯔꯤ? ꯌꯥꯔꯦꯕ?" ꯅꯥꯔꯥꯌꯟꯅ, "ꯍꯣꯏ ꯌꯥꯔꯦ꯫ ꯃꯍꯥꯛꯀꯤ ꯃꯈꯨꯔꯥꯅꯁꯨ ꯌꯥꯍꯧꯔꯦ꯫" ꯔꯥꯖꯥꯅ, "ꯒꯧꯔꯤꯅꯗꯤ ꯌꯥꯍꯧꯔꯕ꯭ꯔꯥ?" ꯅꯥꯔꯥꯌꯟꯅ, "ꯃꯍꯥꯛꯅꯗꯤ ꯔꯤꯐ꯭ꯌꯨꯁ ꯇꯧꯔꯛꯏ꯫" ꯔꯥꯖꯥꯅ, "ꯀꯔꯤ? ꯃꯍꯥꯛꯅꯗꯤ ꯌꯥꯅꯤꯡꯗꯦꯕ? ꯀꯔꯤ ꯃꯔꯝꯒꯤꯅꯣ?" ꯅꯥꯔꯥꯌꯟꯅ ꯃꯔꯝꯗꯤ ꯍꯥꯏꯔꯒ ꯃꯤꯡꯁꯦꯜ ꯑꯃ ꯄꯨꯊꯣꯛꯇꯨꯅ ꯔꯥꯖꯥꯗ ꯌꯦꯡꯍꯜꯂꯤ꯫ ꯔꯥꯖꯥ ꯃꯍꯥꯛꯀꯤ ꯃꯤꯡꯁꯦꯜꯗ ꯇꯥꯔꯤꯕ ꯁꯛꯇꯝ ꯑꯗꯨꯕꯨ ꯌꯥꯝꯅ ꯃꯨꯟꯅ ꯌꯦꯡꯉꯤ꯫ ꯅꯥꯔꯥꯌꯟꯅ ꯁꯃꯨꯕꯤ ꯑꯃ ꯄꯨꯊꯣꯛꯂꯒ ꯔꯥꯖꯥꯒꯤ ꯃꯁꯝ ꯑꯉꯧꯕꯗꯨꯕꯨ ꯃꯨꯍꯜꯂꯁꯤ ꯍꯥꯏ꯫ ꯔꯥꯖꯥꯅ ꯁꯝ ꯃꯨꯔꯕꯁꯨ ꯃꯍꯥꯛꯀꯤ ꯃꯃꯥꯏ ꯑꯈꯨꯏꯕꯗꯨꯗꯤ ꯅꯥꯜꯍꯟꯕ ꯉꯝꯃꯣꯏ꯫ ꯃꯁꯤꯕꯨ ꯑꯩꯕꯨ ꯀꯔꯝꯍꯥꯏꯅ ꯆꯦꯟꯖ ꯇꯧꯒꯗꯧꯔꯤꯕꯅꯣ? ꯔꯥꯖꯥꯒꯤ ꯃꯀꯣꯛꯇ ꯑꯥꯏꯗꯤꯌꯥ ꯑꯃ ꯂꯥꯛꯂꯦ꯫ ꯅꯥꯔꯥꯌꯟꯗ ꯐꯣꯇꯣ ꯊꯥꯔꯁꯤ ꯌꯥꯔꯦ꯫ ꯒꯧꯔꯤꯒꯤ ꯃꯌꯨꯝꯗ ꯁꯅꯥ ꯂꯨꯄꯥ, ꯃꯃꯜ ꯑꯇꯥꯡꯕ ꯄꯣꯠꯆꯩ ꯀꯌꯥ ꯑꯃ ꯔꯥꯖꯥꯅ ꯃꯥꯡꯒꯣꯟ ꯀꯥꯕꯒꯤ ꯊꯤꯜꯂꯛꯏ꯫ ꯒꯣꯔꯤꯅ ꯄꯣꯠꯁꯤꯡ ꯑꯗꯨꯕꯨ ꯌꯥꯝꯅ ꯃꯨꯟꯅ ꯌꯦꯡꯂꯕ ꯇꯨꯡꯗ ꯃꯁꯤꯒꯤ ꯄꯣꯠꯁꯤꯡ ꯑꯁꯤꯕꯨ ꯀꯔꯤꯒꯤꯅꯣ ꯍꯪꯉꯤ꯫ ꯃꯟꯗꯣꯝꯆꯥꯅ, "ꯅꯪꯒꯤ ꯂꯨꯍꯣꯡꯕꯒꯤ ꯃꯥꯡꯒꯣꯜ ꯀꯥꯔꯛꯄꯒꯤꯅꯤ꯫" ꯒꯣꯔꯤꯅ, "ꯑꯩꯒꯤ ꯑꯌꯥꯕ ꯌꯥꯎꯗꯅ ꯀꯔꯤꯒꯤ ꯄꯣꯠꯆꯩꯁꯤꯡ ꯑꯁꯤꯕꯨ ꯂꯧꯁꯤꯜꯂꯤꯕꯅꯣ? ꯑꯩ ꯅꯨꯄꯥꯗꯨꯒꯤ ꯃꯁꯛ ꯑꯗꯨꯕꯨ ꯎꯗ꯭ꯔꯕꯗꯤ ꯂꯨꯍꯣꯡꯕ ꯉꯝꯃꯣꯏ꯫" ꯃꯟꯗꯣꯝꯆꯥꯅ, "ꯃꯥꯒꯤ ꯐꯣꯇꯣ ꯌꯦꯡꯒꯦꯔꯥ? ꯅꯪꯅ ꯐꯣꯇꯣ ꯑꯗꯨꯕꯨ ꯎꯔꯒ ꯌꯥꯅꯤꯡꯗ꯭ꯔꯕꯗꯤ ꯑꯩꯈꯣꯏꯁꯨ ꯅꯪꯅ ꯍꯥꯏꯕꯗꯨ ꯌꯥꯔꯒꯦ꯫" ꯃꯈꯨꯔꯥꯅ ꯐꯣꯇꯣ ꯑꯗꯨꯕꯨ ꯒꯧꯔꯤꯗ ꯄꯤꯕꯒ ꯅꯥꯀꯟꯗ ꯂꯩꯔꯝꯕ ꯑꯉꯥꯡ ꯑꯃꯅ ꯐꯣꯇꯣ ꯑꯗꯨꯕꯨ ꯂꯥꯛꯂꯒ ꯆꯦꯟꯈꯤ꯫ ꯑꯗꯨꯒ ꯑꯉꯥꯡ ꯃꯌꯥꯝꯗ ꯐꯣꯇꯣ ꯑꯗꯨꯕꯨ ꯌꯦꯡꯍꯜꯂꯤ꯫ ꯑꯉꯥꯡꯁꯤꯡ ꯑꯗꯨꯅ, "ꯌꯦꯡꯉꯣ, ꯍꯦꯔꯣ ꯃꯥꯟꯗ꯭ꯔꯣ?" ꯒꯧꯔꯤꯅ ꯐꯣꯇꯣ ꯑꯗꯨꯕꯨ ꯑꯉꯥꯡꯁꯤꯡ ꯑꯗꯨꯗꯒꯤ ꯂꯧꯔꯒ ꯏꯃꯨꯡꯗ ꯆꯦꯟꯁꯤꯟꯗꯨꯅ ꯊꯣꯡ ꯊꯣꯡꯅꯥꯎ ꯂꯣꯟꯁꯤꯜꯂꯒ ꯔꯥꯖꯥꯅ ꯊꯥꯔꯛꯂꯤꯕ ꯐꯣꯇꯣ ꯑꯗꯨꯕꯨ ꯌꯦꯡꯉꯤ꯫ ꯐꯣꯇꯣ ꯑꯗꯨꯗꯤ ꯁꯪꯀꯔꯒꯤ ꯑꯣꯏꯔꯝꯃꯤ꯫ ꯒꯧꯔꯤ ꯁꯪꯀꯔꯒꯤ ꯐꯣꯇꯣꯒꯤ ꯃꯃꯤꯠ ꯑꯗꯨꯗ ꯌꯥꯝꯅ ꯃꯨꯟꯅ ꯌꯦꯡꯉꯤ꯫ ꯒꯧꯔꯤꯒꯤ ꯋꯥꯈꯜꯗ ꯁꯪꯀꯔꯅ, "ꯅꯪꯅ ꯌꯦꯡꯂꯤꯕꯗꯨꯕꯨ ꯀꯗꯥꯏꯗꯅꯣ?" ꯒꯧꯔꯤ ꯑꯉꯛꯄ ꯐꯥꯎꯏ꯫ ꯁꯪꯀꯔꯒꯤ ꯐꯣꯇꯣ ꯑꯗꯨꯗ, "ꯅꯪ ꯑꯩꯒ ꯋꯥꯔꯤ ꯁꯥꯟꯅꯕꯁꯨ ꯉꯝꯕ꯭ꯔꯣ?" ꯍꯥꯏ꯫ ꯁꯪꯀꯔꯅ, "ꯑꯩ ꯅꯪꯕꯨ ꯎꯏ, ꯋꯥꯔꯤ ꯁꯥꯟꯅꯕꯁꯨ ꯉꯝꯃꯤ꯫" ꯃꯁꯤꯗꯒꯤ ꯒꯧꯔꯤꯒꯤ ꯋꯥꯈꯜꯗ ꯃꯪꯂꯥꯜ ꯑꯃ ꯁꯥꯒꯠꯇꯨꯅ ꯁꯪꯀꯔ ꯃꯈꯣꯏ ꯑꯅꯤ ꯏꯁꯩ ꯐꯖꯕ ꯑꯃ ꯁꯛꯇꯣꯛꯂꯦ꯫ ꯃꯁꯤꯗꯒꯤ ꯒꯧꯔꯤꯒ ꯔꯥꯖꯥꯒ ꯂꯨꯍꯣꯡꯕꯒꯤ ꯊꯧꯔꯝ ꯇꯧꯔꯝꯃꯤ꯫ ꯒꯧꯔꯤꯗꯤ ꯃꯍꯥꯛꯀ ꯂꯨꯍꯣꯡꯂꯤꯕ ꯅꯨꯄꯥ ꯑꯁꯤ ꯁꯪꯀꯔꯅꯤ ꯍꯥꯏꯅ ꯈꯟꯗꯨꯅ ꯂꯩꯔꯝꯃꯤ꯫ ꯑꯗꯨꯕꯨ ꯃꯍꯥꯛꯅ ꯂꯨꯍꯣꯡꯂꯤꯕ ꯃꯤꯁꯛ ꯑꯁꯤꯗꯤ ꯔꯥꯖꯥꯒꯅꯤ꯫ ꯒꯧꯔꯤꯅ ꯂꯨꯍꯣꯡꯕꯒꯤ ꯂꯩ ꯀꯣꯏꯔꯛꯄꯗ ꯁꯪꯀꯔꯅ ꯃꯤꯉꯣꯟꯗ ꯑꯊꯨꯝ ꯑꯍꯥꯎ ꯌꯦꯟꯕꯗꯨꯕꯨ ꯃꯍꯥꯛꯅ ꯎꯔꯛꯂꯝꯃꯤ꯫ ꯒꯧꯔꯤ ꯃꯇꯧ ꯑꯁꯤꯕꯨ ꯎꯕꯗ ꯉꯛꯄꯅ ꯂꯣꯏꯈ꯭ꯔꯦ꯫ ꯃꯍꯥꯛꯅ ꯂꯨꯍꯣꯡꯂꯤꯕ ꯅꯨꯄꯥ ꯑꯁꯤ ꯑꯣꯟꯅꯔꯦ ꯍꯥꯏꯕ ꯃꯍꯥꯛꯁꯨ ꯈꯪꯂꯦ꯫ ꯃꯁꯤꯗꯒꯤ ꯒꯧꯔꯤꯅ ꯃꯥꯒꯤ ꯕꯣꯔ ꯑꯗꯨꯒꯤ ꯃꯃꯥꯏꯗ ꯈꯨꯝꯂꯤꯕ ꯂꯩ ꯆꯔꯣꯡ ꯑꯗꯨꯕꯨ ꯇꯥꯞ ꯂꯥꯎꯅ ꯄꯥꯏꯔꯒ ꯃꯩꯅꯨꯡꯗ ꯂꯪꯁꯤꯟꯈꯤ꯫ ꯒꯧꯔꯤ ꯔꯥꯖꯥꯒꯤ ꯃꯁꯛ ꯑꯗꯨꯕꯨ ꯎꯕꯗ ꯋꯥꯟꯊꯈꯤ꯫ ꯔꯥꯖꯥꯅ ꯒꯧꯔꯤꯕꯨ ꯉꯥꯛꯂꯒ ꯄꯟꯗꯤꯠꯖꯤꯗ ꯃꯈꯥ ꯆꯠꯊꯁꯤ ꯍꯥꯏ꯫ ꯄꯟꯗꯤꯠꯖꯤ ꯑꯗꯨꯅ ꯑꯗꯨꯕꯨ ꯍꯥꯏꯕꯒ ꯕ꯭ꯔꯤꯖꯋꯥꯟꯅ ꯄꯟꯗꯤꯠꯖꯤ ꯑꯗꯨꯒꯤ ꯁꯒꯜ ꯑꯗꯨꯗ ꯇꯥꯞ ꯂꯥꯎꯅ ꯄꯥꯏꯁꯤꯜꯂꯦ꯫ ꯑꯗꯨꯒ ꯃꯈꯥ ꯃꯟꯇ꯭ꯔ ꯁꯣꯜꯂꯣ ꯍꯥꯏ꯫ ꯄꯟꯗꯤꯠꯖꯤ ꯑꯗꯨꯅ ꯃꯈꯥ ꯃꯟꯇ꯭ꯔ ꯁꯣꯟꯗꯨꯅ ꯅꯝꯗꯨꯅ ꯂꯨꯍꯣꯡꯂꯦ꯫ ꯔꯥꯖꯥꯅ ꯂꯨꯍꯣꯡꯕꯒꯤ ꯑꯍꯤꯡꯗ ꯒꯨꯂꯥꯞ ꯑꯃ ꯄꯥꯏꯔꯒ ꯒꯧꯔꯤꯕꯨ ꯃꯨꯟꯅ ꯌꯦꯡꯂꯝꯕꯗꯒꯤ ꯒꯧꯔꯤꯗ ꯀꯤꯁ ꯇꯧꯒꯦ ꯍꯥꯏꯗꯨꯅ ꯆꯪꯁꯤꯜꯂꯤ꯫ ꯑꯗꯨꯕꯨ ꯇꯥꯂꯛ ꯑꯗꯨꯗ ꯒꯧꯔꯤ ꯃꯤꯀꯞ ꯊꯣꯔꯛꯄꯗꯒꯤ ꯐꯨꯛ ꯂꯥꯎꯅ ꯍꯧꯒꯠꯂꯛꯏ꯫ ꯑꯗꯨꯒ ꯃꯍꯥꯛ ꯃꯐꯝ ꯑꯁꯤꯗ ꯀꯔꯝꯅ ꯂꯩꯔꯝꯂꯤꯕꯅꯣ ꯍꯪꯉꯤ꯫ ꯔꯥꯖꯥꯅ, "ꯅꯪ ꯑꯩꯒꯤ ꯅꯨꯄꯤ ꯑꯣꯏꯔꯕꯅꯤ꯫ ꯑꯩꯒ ꯅꯪꯒ ꯆꯠꯅꯕꯤꯒꯤ ꯃꯇꯨꯡ ꯏꯟꯅ ꯂꯨꯍꯣꯡꯈ꯭ꯔꯕꯅꯤ꯫" ꯒꯧꯔꯤꯅ, "ꯅꯠꯇꯦ, ꯑꯩ ꯂꯨꯍꯣꯡꯈꯤꯗꯦ꯫ ꯂꯨꯍꯣꯡꯕꯁꯤꯕꯨ ꯑꯩ ꯏꯁꯥꯅ ꯌꯥꯅꯤꯡꯗꯦ꯫ ꯑꯩꯅ ꯅꯪꯒ ꯂꯨꯍꯣꯡꯕ ꯌꯥꯗꯦ꯫ ꯅꯪꯅ ꯂꯨꯍꯣꯡꯕ ꯌꯥꯔꯦ ꯍꯥꯏꯗꯨꯅ ꯂꯨꯍꯣꯡꯂꯤꯕꯅꯤ꯫ ꯒꯦꯝ ꯑꯁꯤꯕꯨ ꯑꯩꯅ ꯃꯥꯏ ꯄꯥꯛꯂꯦ꯫ ꯉꯁꯤꯗꯤ ꯑꯩꯒꯤ ꯑꯔꯥꯝ ꯈꯧꯔꯥꯡꯕꯗꯨ ꯀꯣꯛꯂꯒꯅꯤ꯫ ꯅꯪꯒ ꯑꯩꯒ ꯂꯨꯍꯣꯡꯂꯕꯅꯤ꯫" ꯒꯧꯔꯤꯅ ꯊꯥꯡ ꯁꯣꯔꯤ ꯑꯃ ꯄꯥꯏꯔꯒ ꯑꯩꯅ ꯅꯪꯕꯨ ꯑꯩꯒꯤ ꯏꯄꯨꯔꯣꯏꯕ ꯑꯣꯏꯅ ꯈꯟꯕ ꯁꯨꯡꯉꯝ ꯉꯝꯂꯣꯏ꯫ ꯀꯔꯤꯒꯨꯝꯕ ꯅꯪꯅ ꯑꯩꯒꯤ ꯏꯅꯥꯛꯇ ꯆꯪꯁꯤꯜꯂꯛꯂꯕꯗꯤ ꯑꯩ ꯏꯁꯥꯅ ꯁꯤꯖꯒꯅꯤ" ꯍꯥꯏꯗꯨꯅ ꯃꯁꯥꯅ ꯊꯥꯡꯅ ꯊꯤꯟꯗꯨꯅ ꯁꯤꯅꯕ ꯍꯣꯠꯅꯖꯩ꯫ ꯑꯗꯨꯕꯨ ꯔꯖꯥꯅ ꯊꯥꯡ ꯑꯗꯨꯕꯨ ꯐꯥꯍꯧꯕꯗꯒꯤ ꯀꯔꯤꯁꯨ ꯇꯧꯍꯧꯗ꯭ꯔꯦ꯫ ꯔꯖꯥꯅ, "ꯍꯧꯖꯤꯛꯇꯤ ꯅꯪꯒꯤ ꯄꯨꯟꯁꯤ ꯑꯩꯒꯤ ꯄ꯭ꯔꯣꯄꯔꯇꯤ ꯑꯣꯏꯔꯕꯅꯤ꯫ ꯅꯪꯒꯤ ꯄꯨꯟꯁꯤꯅ ꯁꯤꯕ ꯍꯤꯡꯕ ꯑꯩꯒꯤ ꯈꯨꯠꯇ ꯂꯩ꯫ ꯑꯩꯅ ꯅꯪꯕꯨ ꯍꯧꯖꯤꯛꯁꯨ ꯅꯝꯗꯨꯅ ꯂꯧꯕ ꯉꯝꯃꯤ, ꯑꯗꯨꯕꯨ ꯑꯩꯅ ꯃꯗꯨꯗꯤ ꯇꯧꯔꯣꯏ, ꯃꯔꯝꯗꯤ ꯑꯩ ꯅꯪꯒꯤ ꯅꯄꯨꯔꯣꯏꯕ ꯑꯣꯏꯕ ꯄꯥꯝꯃꯤ꯫ ꯃꯗꯨ ꯅꯠꯇ꯭ꯔꯕꯗꯤ ꯑꯩꯅ ꯀꯔꯤꯒꯤ ꯅꯪꯕꯨ ꯂꯨꯍꯣꯡꯗꯨꯅ ꯂꯧꯒꯅꯤ? ꯒꯣꯔꯤ, ꯑꯩ ꯅꯪꯅ ꯌꯥꯔꯛꯄ ꯃꯇꯝ ꯑꯗꯨꯕꯨ ꯉꯥꯏꯈꯤꯒꯅꯤ" ꯍꯥꯏꯔꯝꯃꯒ ꯃꯍꯥꯛ ꯀꯥ ꯑꯗꯨꯗꯒꯤ ꯊꯣꯛꯈ꯭ꯔꯦ꯫ ꯒꯣꯔꯤ ꯊꯋꯥꯏ ꯆꯥꯛꯃꯟꯗꯨꯅ ꯊꯃꯣꯏ ꯁꯣꯛꯅ ꯀꯞꯇꯨꯅ ꯂꯩꯍꯧꯏ꯫ ꯑꯩꯒꯤ ꯚ꯭ꯌꯨꯋꯔ ꯂꯩꯁꯥꯕꯤꯁꯤꯡ, ꯒꯧꯔꯤꯗ ꯇꯥꯔꯤꯕ ꯗꯁꯥ ꯑꯁꯤ ꯑꯗꯣꯝꯗ ꯇꯥꯔꯕꯗꯤ ꯑꯗꯣꯝ ꯀꯝꯗꯧꯒꯅꯤ? ꯀꯣꯃꯦꯟꯠꯇ ꯊꯝꯕꯤꯔꯝꯃꯨ꯫ ꯑꯗꯨꯒ ꯒꯧꯔꯤꯅ ꯀꯝꯗꯧꯏ ꯍꯥꯏꯕꯗꯨꯅ ꯃꯨꯚꯤ ꯑꯁꯤꯒꯤ ꯃꯈꯥ ꯇꯥꯕ ꯁꯔꯨꯛꯇ ꯁꯣꯏꯗꯅ ꯈꯪꯃꯤꯟꯅꯔꯁꯤ꯫ ꯔꯖꯥꯅ ꯕꯤꯟꯗꯤꯌꯥꯕꯨ ꯒꯣꯔꯤ ꯁꯥꯍꯜꯂꯒ ꯄꯨꯊꯣꯔꯛꯇꯨꯅ ꯃꯈꯣꯏ ꯑꯅꯤ ꯁꯣꯐꯥꯗ ꯐꯝꯃꯤꯟꯅꯗꯨꯅ ꯅꯤꯡꯊꯧ ꯃꯍꯥꯔꯥꯅꯤ ꯁꯥꯔꯒ ꯂꯩ꯫ ꯔꯖꯥꯒꯤ ꯃꯅꯥꯏ ꯃꯌꯥꯝ ꯇꯧꯔꯒ, ꯁꯪꯀꯔ ꯍꯣꯏ ꯇꯧꯔꯒ ꯏꯁꯩ ꯁꯛꯇꯨꯅ ꯖꯒꯣꯏ ꯁꯥꯏ꯫ ꯁꯪꯀꯔꯅ ꯏꯁꯩ ꯁꯛꯂꯒ ꯃꯜ ꯍꯨꯟꯗꯨꯅ ꯃꯈꯟ ꯃꯈꯟ ꯀꯌꯥꯒꯤ ꯁꯣ ꯇꯧꯔꯛꯄꯗ, ꯒꯣꯔꯤꯅ ꯃꯍꯥꯛꯀꯤ ꯀꯥꯗ ꯇꯨꯃꯤꯟꯅ ꯐꯝꯂꯒ ꯎꯪꯗꯨꯅ ꯂꯩꯕꯗꯨꯕꯨ ꯁꯪꯀꯔꯅ ꯎꯔꯦ꯫ ꯁꯪꯀꯔ ꯉꯛꯄꯅ ꯂꯣꯏꯈ꯭ꯔꯦ꯫ ꯒꯧꯔꯤꯁꯨ ꯁꯪꯀꯔꯗ ꯋꯥꯔꯧꯅ ꯌꯦꯡꯉꯛꯏ꯫ ꯁꯪꯀꯔꯅ ꯔꯖꯥꯒꯤ ꯃꯅꯥꯛꯇ ꯆꯪꯁꯤꯜꯂꯒ ꯔꯖꯥꯒ ꯐꯝꯃꯤꯟꯅꯔꯤꯕ ꯅꯨꯄꯤꯗꯨꯕꯨ ꯀꯅꯥꯅꯣ ꯍꯥꯏꯗꯨꯅ ꯌꯦꯡꯉꯤ꯫ ꯕꯤꯟꯗꯤꯌꯥꯅ ꯁꯪꯀꯔꯗ ꯃꯤꯠꯆꯤ ꯈꯠꯆꯤꯜꯂꯛꯏ꯫ ꯁꯪꯀꯔ ꯇꯧꯔꯤꯕ ꯃꯇꯧ ꯑꯁꯤꯕꯨ ꯀꯔꯤꯅꯣ ꯍꯥꯏꯗꯨꯅ ꯈꯜꯂꯝꯃꯤ꯫ ꯃꯊꯪꯒꯤ ꯑꯌꯨꯛꯇ ꯒꯧꯔꯤ ꯔꯖꯥꯒꯤ ꯌꯨꯝ ꯑꯗꯨꯗꯒꯤ ꯅꯥꯟꯊꯣꯛꯇꯨꯅ ꯆꯦꯟꯅꯕꯒꯤꯗꯃꯛ ꯊꯣꯔꯛꯏ꯫ ꯑꯗꯨꯕꯨ ꯃꯇꯝ ꯑꯗꯨꯗ ꯔꯖꯥꯒꯤ ꯒꯦꯠ ꯑꯗꯨꯗꯤ ꯌꯥꯝꯅ ꯆꯦꯛꯁꯤꯟꯅ ꯐꯖꯅ ꯂꯣꯟꯗꯨꯅ ꯂꯩꯔꯝꯃꯤ꯫ ꯒꯧꯔꯤꯅ ꯒꯦꯠ ꯍꯥꯡꯅꯕ ꯍꯣꯠꯅꯔꯤꯉꯩ ꯔꯖꯥꯒꯤ ꯍꯨꯏ ꯁꯥꯊꯤꯕ ꯈꯔ ꯆꯦꯟꯊꯣꯔꯛꯏ꯫ ꯒꯣꯔꯤ ꯍꯨꯏꯅ ꯆꯤꯛꯇꯅꯕꯒꯤꯗꯃꯛ ꯒꯦꯠ ꯃꯊꯛꯇ ꯀꯥꯈꯠꯂꯤ꯫ ꯕ꯭ꯔꯤꯖꯋꯥꯅ ꯌꯨꯝ ꯃꯊꯛꯇꯒꯤ ꯒꯣꯔꯤꯗ ꯄꯥꯜꯍꯟꯗꯕꯤꯗ ꯅꯣꯡꯃꯩ ꯀꯥꯞꯁꯤꯜꯂꯛꯏ꯫ ꯑꯗꯨꯒ "ꯅꯣꯡꯃꯩ ꯃꯔꯨꯗꯨꯅ ꯅꯉꯣꯟꯗ ꯄꯥꯟꯗꯦ ꯍꯥꯏꯗꯨꯅ ꯈꯟꯒꯅꯨ꯫ ꯑꯗꯨꯒ ꯅꯣꯡꯃꯩ ꯃꯔꯨꯗꯨ ꯅꯉꯣꯟꯗ ꯄꯥꯟꯅꯕ ꯀꯥꯞꯈꯤꯕ ꯅꯠꯇꯦ꯫ ꯃꯔꯝꯗꯤ ꯃꯍꯥꯛꯀꯤ ꯃꯌꯥꯝꯕ ꯔꯖꯥꯅ ꯒꯣꯔꯤꯕꯨ ꯅꯨꯡꯁꯤ, ꯑꯗꯨꯒ ꯃꯍꯥꯛꯅ ꯑꯃꯨꯛ ꯃꯍꯥꯛꯀꯤ ꯃꯌꯥꯝꯕ ꯔꯖꯥꯕꯨ ꯅꯨꯡꯁꯤ꯫" ꯔꯖꯥꯅ ꯒꯣꯔꯤꯕꯨ ꯃꯈꯖꯥꯏꯗ ꯈꯨꯄꯥꯛꯅ ꯊꯥꯔꯒ "ꯕ꯭ꯂꯗꯤ ꯐꯨꯜ" ꯍꯥꯏꯕꯗꯤ ꯏꯗꯤꯌꯠ ꯍꯥꯏꯕꯒꯨꯝꯕꯅꯤ, ꯋꯥꯈꯜ ꯌꯥꯎꯗꯕꯤ ꯑꯄꯪꯕꯤ ꯍꯥꯏꯕꯒꯨꯝꯕꯅꯤ꯫ ꯔꯖꯥꯅ ꯉꯔꯥꯡ ꯑꯍꯤꯡꯒꯤ ꯐꯪꯁꯟꯗ ꯅꯪꯒꯤ ꯃꯍꯨꯠꯄꯨ ꯕꯤꯟꯗꯤꯌꯥꯅ ꯁꯤꯟꯗꯨꯅ ꯐꯝꯍꯟꯈꯤꯕꯅꯤ꯫ ꯑꯗꯨꯒ ꯍꯧꯖꯤꯛꯅ ꯑꯩꯒꯤ ꯌꯨꯝ ꯑꯁꯤꯒꯤ ꯏꯖꯠ ꯄꯨꯝꯅꯃꯛ ꯅꯪꯅ ꯈꯣꯡꯒꯣꯏꯅꯔꯝꯂꯒ ꯆꯦꯟꯅꯕ ꯍꯣꯠꯅꯔꯝꯂꯤ꯫ ꯅꯪꯅ ꯃꯐꯝ ꯀꯗꯥꯏꯗ ꯆꯦꯟꯅꯕ ꯍꯣꯠꯅꯔꯕꯁꯨ ꯀꯔꯤꯃꯠꯇ ꯀꯥꯟꯅꯔꯣꯏ, ꯑꯔꯦꯝꯕ ꯇꯥꯔꯒ ꯇꯣꯛꯀꯅꯤ꯫ ꯑꯩꯅ ꯅꯪꯕꯨ ꯀꯣꯏꯊꯤ ꯊꯤꯔꯛꯇꯨꯅ ꯐꯥꯒꯅꯤ꯫ ꯅꯪ ꯑꯩꯒꯤ ꯃꯒꯨꯟ ꯈꯪꯗ꯭ꯔ ꯃꯥꯜꯂꯦ꯫ ꯑꯩꯅ ꯅꯪꯕꯨ ꯌꯥꯝꯅ ꯅꯨꯡꯁꯤꯕꯒꯤ ꯐꯅ ꯂꯣꯏꯅꯕꯒꯤ ꯋꯥꯅꯤ꯫ ꯍꯧꯖꯤꯛꯇꯤ ꯑꯩꯅ ꯅꯪꯉꯣꯟꯗ ꯀꯩꯗꯧꯔꯛꯀꯦ ꯌꯦꯡꯉꯨ꯫ ꯁꯪꯀꯔ ꯎꯄꯥꯏ ꯂꯩꯇꯅ ꯇꯧꯔꯤꯕ ꯃꯇꯧ ꯑꯗꯨꯕꯨ ꯌꯦꯡꯂꯒ ꯂꯩ꯫ ꯔꯥꯖꯥꯅ ꯆꯥꯛ ꯂꯥꯝꯕꯒꯤ ꯑꯔꯥꯝꯕ ꯈꯧꯔꯥꯡꯕꯒꯤ ꯑꯋꯥꯕꯗꯨꯕꯨ ꯃꯥꯌꯣꯛꯅꯔꯕ ꯃꯇꯝ ꯑꯗꯨꯗꯇ ꯅꯪ ꯑꯩꯅ ꯍꯥꯏꯕ ꯏꯜꯂꯛꯀꯅꯤ꯫ ꯁꯪꯀꯔꯒ ꯆꯣꯊꯦꯒꯅ ꯉꯁꯥꯏꯒꯤ ꯊꯧꯗꯣꯛ ꯑꯗꯨꯒꯤ ꯃꯇꯥꯡꯗ ꯋꯥꯈꯜ ꯅꯨꯡꯉꯥꯏꯇꯅ ꯋꯥꯔꯤ ꯇꯧꯔꯒ ꯂꯩꯔꯤꯉꯩ, ꯆꯣꯊꯦꯅ ꯒꯣꯔꯤ ꯃꯥꯒꯤ ꯀꯥꯗ ꯊꯧꯔꯤ ꯌꯥꯜꯂꯒ ꯁꯤꯅꯕ ꯍꯣꯠꯅꯕ ꯎꯔꯛꯏ꯫ ꯃꯗꯨꯗꯒꯤ ꯃꯥꯅ ꯁꯪꯀꯔꯗ "ꯌꯦꯡꯉꯨ ꯇꯨ" ꯍꯥꯏ꯫ ꯁꯪꯀꯔ ꯄꯟꯊꯗꯦ꯫ ꯒꯣꯔꯤꯒꯤ ꯀꯥ ꯑꯗꯨꯒꯤ ꯊꯣꯡꯅꯥꯎꯒꯤ ꯃꯤꯡꯁꯦꯜ ꯑꯗꯨꯕꯨ ꯊꯨꯒꯥꯏꯔꯒ ꯒꯣꯔꯤꯅ ꯊꯧꯔꯤ ꯌꯥꯟꯅꯕ ꯍꯣꯠꯅꯔꯝꯂꯤꯕꯗꯨꯕꯨ ꯏꯟꯊꯣꯛꯇꯨꯅ ꯃꯍꯥꯛꯅ ꯒꯣꯔꯤꯕꯨ ꯀꯜꯂꯤ꯫ ꯒꯣꯔꯤꯅ ꯁꯪꯀꯔꯗ ꯃꯨꯟꯅ ꯌꯦꯡꯂꯒ, "ꯅꯪꯅ ꯃꯔꯝ ꯑꯣꯏꯔꯒ ꯑꯩꯒꯤ ꯄꯨꯟꯁꯤ ꯑꯁꯤ ꯅꯣꯔꯣꯛꯇ ꯂꯩꯔꯕꯅꯤ꯫ ꯅꯪꯅ ꯊꯕꯛ ꯑꯁꯤꯕꯨ ꯇꯧꯕꯒꯤꯗꯃꯛ ꯅꯪꯒꯤ ꯕꯣꯁ ꯔꯥꯖꯥꯗꯒꯤ ꯄꯩꯁꯥ ꯈꯔ ꯐꯪꯂꯝꯒꯅꯤ, ꯑꯗꯨꯕꯨ ꯑꯩꯒꯤ ꯄꯨꯟꯁꯤꯗꯤ ꯅꯣꯔꯣꯛꯇ ꯇꯥꯔꯕꯅꯤ꯫ ꯅꯪꯅ ꯅꯨꯄꯤ ꯃꯆꯥ ꯑꯃꯒꯤ ꯄꯨꯟꯁꯤꯕꯨ ꯀꯔꯤꯒꯤ ꯅꯨꯡꯉꯥꯏꯇꯅꯕ ꯁꯤꯟꯕꯤꯔꯤꯕꯅꯣ? ꯀꯔꯤꯒꯤ ꯃꯤꯅꯝꯕꯤꯔꯤꯕꯅꯣ? ꯀꯔꯤꯒꯤ ꯑꯩꯉꯣꯟꯗ ꯅꯪꯒꯤ ꯐꯣꯇꯣ ꯊꯥꯔꯛꯂꯤꯕꯅꯣ? ꯀꯔꯤꯒꯤ ꯑꯩꯉꯣꯟꯗ ꯅꯪꯒꯤ ꯐꯣꯇꯣ ꯊꯥꯔꯛꯂꯤꯕꯅꯣ?" ꯍꯥꯏꯗꯨꯅ ꯁꯪꯀꯔꯒꯤ ꯃꯃꯥꯏꯗ ꯈꯨꯄꯥꯛꯅ ꯁꯥꯠ ꯁꯥꯠ ꯑꯣꯟ ꯑꯣꯟꯗꯨꯅ ꯊꯥꯖꯤꯜꯂꯤ꯫ "ꯑꯩꯅ ꯅꯪꯒ ꯂꯣꯏꯅꯅ ꯑꯩꯒꯤ ꯄꯨꯟꯁꯤꯒꯤ ꯃꯪꯂꯥꯟ ꯅꯨꯡꯉꯥꯏꯕ ꯑꯃ ꯁꯥꯒꯠꯆꯈꯤ꯫ ꯑꯩꯗꯤ ꯅꯪꯕꯨ ꯑꯩꯒꯤ ꯋꯥꯈꯜꯗ ꯑꯩꯒꯤ ꯏꯄꯨꯔꯣꯏꯕꯅꯤ ꯍꯥꯏꯗꯨꯅ ꯈꯟꯖꯈ꯭ꯔꯕꯅꯤ꯫ ꯑꯗꯨꯕꯨ ꯃꯁꯤꯒꯤ ꯇꯥꯏꯑꯣꯟꯅꯕꯗ ꯅꯪꯅ ꯑꯩꯕꯨ ꯅꯣꯔꯣꯛꯀꯤ ꯃꯐꯝ ꯑꯃꯗ ꯊꯝꯕꯤꯔꯦ꯫ ꯅꯪꯒꯤ ꯐꯣꯇꯣꯅ ꯈꯨꯗꯤꯡꯃꯛ ꯑꯁꯤꯕꯨ ꯊꯣꯛꯍꯜꯂꯤꯕꯅꯤ꯫ ꯀꯔꯤꯒꯤ ꯃꯁꯤꯒꯨꯝꯕ ꯊꯕꯛ ꯑꯁꯤꯕꯨ ꯑꯩꯒꯤ ꯏꯐꯝꯗ ꯇꯧꯕꯤꯔꯤꯕꯅꯣ? ꯀꯔꯤꯒꯤ ꯑꯩꯉꯣꯟꯗ ꯅꯪꯅ ꯌꯦꯡꯉꯒ ꯋꯥ ꯑꯃꯠꯇꯗꯤ ꯍꯥꯏꯗ꯭ꯔꯤꯕꯅꯣ? ꯍꯧꯖꯤꯛ ꯑꯩꯅ ꯁꯤꯅꯕ ꯇꯧꯕ ꯃꯇꯝꯗ ꯅꯪꯅ ꯁꯤꯕ ꯌꯥꯔꯣꯏ ꯍꯥꯏꯗꯨꯅ ꯈꯥꯝꯕꯤꯔꯦ꯫ ꯑꯩꯉꯣꯟꯗ ꯍꯥꯏꯌꯨ, ꯑꯩꯒꯤ ꯅꯨꯡꯁꯤꯕꯁꯤ ꯀꯔꯤꯅꯣ? ꯄꯥꯎꯈꯨꯝ ꯄꯤꯌꯨ꯫" ꯇꯥꯂꯛ ꯑꯗꯨꯗ ꯆꯣꯊꯦ ꯂꯥꯛꯇꯨꯅ ꯒꯣꯔꯤꯗ, "ꯀꯅꯥꯒꯤ ꯃꯐꯝꯗꯒꯤꯅꯣ ꯅꯪꯅ ꯄꯥꯎꯈꯨꯝ ꯄꯤꯅꯕꯒꯤꯗꯃꯛ ꯗꯤꯃꯥꯟ ꯇꯧꯔꯤꯕꯗꯨꯕꯨ? ꯀꯅꯥꯒꯤ ꯃꯐꯝꯗꯒꯤꯅꯣ? ꯀꯅꯥꯗ ꯍꯪꯂꯤꯕꯅꯣ? ꯃꯍꯥꯛꯇꯤ ꯅꯪꯒꯤ ꯋꯥꯍꯪꯒꯤ ꯄꯥꯎꯈꯨꯝ ꯑꯃꯠꯇ ꯐꯥꯎꯕ ꯄꯤꯕ ꯉꯝꯂꯣꯏ꯫ ꯅꯪ ꯃꯍꯥꯛ ꯑꯁꯤ ꯋꯥ ꯉꯥꯡꯕ ꯉꯝꯗꯦ ꯍꯥꯏꯕ ꯈꯪꯗꯕ꯭ꯔꯥ? ꯃꯍꯥꯛ ꯃꯔꯣꯜ ꯊꯣꯛꯇꯦ꯫ ꯃꯍꯥꯛꯅ ꯃꯔꯣꯜ ꯊꯣꯛꯇ꯭ꯔꯤꯕꯁꯤ ꯃꯔꯣꯜ ꯊꯣꯛꯄ ꯁꯦꯟꯖꯥꯎ ꯄꯥꯏꯕ ꯔꯥꯖꯥꯅ ꯃꯍꯥꯛꯄꯨ ꯑꯉꯥꯡ ꯑꯣꯏꯔꯤꯉꯩ ꯀꯥꯟꯗ ꯃꯥꯔꯁꯤ ꯇꯧꯕ ꯌꯥꯅꯕ, ꯍꯥꯏꯕꯗꯤ ꯃꯍꯥꯛꯀꯤ ꯃꯔꯥꯜ ꯀꯨꯞꯁꯤꯟꯕ ꯌꯥꯅꯕ ꯍꯣꯠꯅꯕꯗ ꯑꯁꯨꯝꯅ ꯑꯣꯏꯍꯟꯕꯤꯈꯤꯕꯅꯤ꯫ ꯅꯪꯒꯤ ꯊꯣꯛꯈ꯭ꯔꯤꯕ ꯅꯨꯡꯉꯥꯏꯇꯕ ꯊꯧꯗꯣꯛ ꯑꯁꯤꯗ ꯃꯍꯥꯛꯀꯤ ꯈꯨꯠ ꯀꯔꯤꯁꯨ ꯌꯥꯎꯗꯦ꯫ ꯃꯍꯥꯛꯇꯤ ꯇꯁꯦꯡꯅ ꯏꯆꯝ ꯆꯝꯖꯕ ꯃꯤꯑꯣꯏꯅꯤ꯫" ꯒꯣꯔꯤꯅ ꯆꯣꯊꯦꯒꯤ ꯋꯥꯗꯨꯕꯨ ꯇꯥꯔꯒ ꯁꯪꯀꯔꯗ ꯌꯦꯡꯂꯛꯄ ꯃꯇꯝꯗ ꯁꯪꯀꯔꯗꯤ ꯂꯩꯔꯝꯗ꯭ꯔꯦ꯫ ꯑꯗꯨꯒ ꯇꯥꯂꯛ ꯑꯗꯨꯗ ꯁꯪꯀꯔꯅ ꯕꯥꯁꯤꯗ ꯑꯣꯏꯅ ꯌꯥꯝꯅ ꯅꯨꯡꯁꯤꯕ ꯁꯨꯔ ꯑꯃ ꯈꯣꯡꯂꯛꯏ꯫ ꯒꯣꯔꯤ ꯁꯪꯀꯔꯒꯤ ꯑꯁꯦꯡꯕ ꯋꯥꯔꯤꯗꯨꯕꯨ ꯈꯪꯂꯛꯄꯗꯒꯤ ꯁꯪꯀꯔꯕꯨ ꯊꯣꯡꯅꯥꯎꯗꯒꯤ ꯌꯥꯝꯅ ꯅꯨꯡꯁꯤꯅ ꯌꯦꯡꯉꯤ꯫ ꯁꯪꯀꯔꯁꯨ ꯃꯆꯤꯟꯅ "ꯑꯩꯅ ꯅꯉꯣꯟꯗ ꯑꯩꯒꯤ ꯐꯣꯇꯣ ꯊꯥꯈꯤꯕ ꯂꯩꯇꯦ" ꯍꯥꯏꯕ ꯐꯥꯎꯕ ꯉꯝꯖꯗꯕꯅꯤꯅ ꯕꯥꯁꯤꯗ ꯑꯣꯏꯅ ꯊꯃꯣꯏ ꯄꯦꯟꯅ ꯈꯣꯡꯉꯤ꯫ ꯒꯣꯔꯤꯅ ꯁꯪꯀꯔꯒꯤ ꯃꯅꯥꯛꯇ ꯆꯠꯀꯦ ꯍꯥꯏꯗꯨꯅ ꯊꯣꯔꯛꯄꯗ ꯔꯥꯖꯥꯒ ꯕꯤꯟꯗꯤꯌꯥꯒ ꯂꯦꯡꯒꯣꯟꯅꯗꯨꯅ ꯌꯨ ꯉꯥꯎꯔꯒ ꯆꯪꯂꯛꯏ꯫ ꯒꯣꯔꯤ ꯆꯦꯟꯁꯤꯟꯗꯨꯅ ꯂꯣꯠꯂꯒ ꯔꯥꯖꯥꯒ ꯕꯤꯟꯗꯤꯌꯥꯒꯅ ꯑꯇꯣꯞꯄ ꯀꯥ ꯑꯃꯗ ꯆꯪꯈꯤꯕ ꯉꯥꯏꯔꯒ ꯁꯪꯀꯔꯒꯤ ꯃꯅꯥꯛꯇ ꯆꯠꯀꯦ ꯍꯥꯏꯗꯨꯅ ꯇꯧꯖꯩ꯫ ꯑꯗꯨꯕꯨ ꯔꯥꯖꯥꯒꯤ ꯊꯣꯡꯉꯥꯛꯄ ꯑꯅꯤꯅ ꯊꯣꯡꯖꯥꯎ ꯑꯗꯨꯕꯨ ꯆꯦꯠꯅ ꯂꯣꯟꯁꯤꯟꯈꯤꯕꯗꯒꯤ ꯃꯍꯥꯛ ꯁꯪꯀꯔꯒꯤ ꯃꯅꯥꯛꯇ ꯆꯠꯄ ꯉꯝꯗ꯭ꯔꯦ꯫ ꯀꯥ ꯃꯅꯨꯡꯗ ꯔꯥꯖꯥꯅ ꯕꯤꯟꯗꯤꯌꯥꯕꯨ ꯃꯐꯤ ꯂꯧꯊꯣꯛꯍꯜꯂꯒ ꯃꯍꯥꯛꯀꯤ ꯍꯛꯆꯥꯡ ꯑꯗꯨꯕꯨ ꯃꯤꯠ ꯀꯨꯞꯇꯕ ꯃꯈꯩ ꯌꯦꯡꯉꯤ꯫ ꯕꯤꯟꯗꯤꯌꯥꯅ ꯃꯍꯥꯛꯀꯤ ꯃꯅꯥꯛꯇ ꯆꯪꯁꯤꯜꯂꯒ, "ꯃꯍꯥꯛꯇꯤ ꯁꯦꯝ ꯁꯥꯕ ꯂꯣꯏꯔꯦ, ꯏꯅꯤꯡꯊꯧ" ꯍꯥꯏ꯫ ꯔꯥꯖꯥꯗꯤ ꯃꯤꯠ ꯄꯥꯡꯅ ꯄꯥꯡꯅ ꯇꯨꯝꯗꯨꯅ ꯂꯩꯔꯝꯃꯤ꯫ ꯕꯤꯟꯗꯤꯌꯥꯅ ꯁꯒꯟꯗ ꯄꯥꯏꯔꯒ ꯂꯦꯡꯍꯟꯕꯗꯒꯤ ꯃꯍꯥꯛ ꯗꯣꯝ ꯂꯥꯎꯅ ꯇꯥꯔꯒ ꯇꯨꯝꯈꯤ꯫ ꯃꯁꯤꯗꯒꯤ ꯕꯤꯟꯗꯤꯌꯥꯅ ꯁꯪꯀꯔꯒꯤ ꯃꯅꯥꯛꯇ ꯆꯠꯇꯨꯅ ꯁꯪꯀꯔꯅꯤ ꯍꯥꯏꯗꯨꯅ ꯀꯣꯟꯁꯤꯜꯂꯨꯕ ꯃꯇꯝꯗꯗꯤ ꯕ꯭ꯔꯤꯖꯋꯥ ꯑꯣꯏꯗꯨꯅ ꯂꯩꯔꯝꯂꯦ꯫ ꯕꯤꯟꯗꯤꯌꯥ ꯕ꯭ꯔꯤꯖꯋꯥꯒꯤ ꯃꯈꯨꯠꯇꯒꯤ ꯅꯥꯟꯊꯣꯛꯅꯕ ꯆꯦꯜꯂꯤ, ꯑꯗꯨꯕꯨ ꯕ꯭ꯔꯤꯖꯋꯥꯅ ꯇꯥꯟꯅꯔꯒ ꯐꯥꯔꯦ꯫ ꯇꯧꯔꯤꯕ ꯃꯇꯧ ꯑꯁꯤꯕꯨ ꯒꯣꯔꯤꯅꯁꯨ ꯂꯣꯏꯅ ꯎꯔꯝꯃꯤ꯫ ꯕꯤꯟꯗꯤꯌꯥꯅ ꯃꯍꯥꯛꯄꯨ ꯀꯟꯕꯤꯅꯕꯒꯤꯗꯃꯛ ꯁꯪꯀꯔꯕꯨ ꯀꯟꯅ ꯀꯟꯅ ꯂꯥꯎꯗꯨꯅ ꯀꯧꯏ꯫ ꯁꯪꯀꯔꯁꯨ ꯕꯤꯟꯗꯤꯌꯥꯅ ꯀꯧꯔꯤꯕꯗꯨꯕꯨ ꯇꯥꯕꯗꯒꯤ ꯕꯤꯟꯗꯤꯌꯥꯕꯨ ꯀꯟꯕꯤꯅꯕꯒꯤꯗꯃꯛ ꯊꯤꯕ ꯆꯠꯂꯤ꯫ ꯕ꯭ꯔꯤꯖꯋꯥꯅ ꯕꯤꯟꯗꯤꯌꯥꯕꯨ ꯏꯖꯠ ꯃꯥꯡꯍꯟꯕꯤꯒꯦ ꯇꯧꯔꯤꯉꯩ ꯁꯪꯀꯔ ꯂꯥꯛꯇꯨꯅ ꯕ꯭ꯔꯤꯖꯋꯥꯕꯨ ꯂꯥꯛꯇꯨꯅ ꯏꯟꯊꯣꯛꯈꯤ꯫ ꯑꯗꯨꯒ ꯕꯤꯟꯗꯤꯌꯥꯗꯅ ꯃꯅꯥꯛ ꯑꯗꯨꯋꯥꯏꯗ ꯂꯩꯔꯝꯕ ꯐꯤ ꯑꯃ ꯂꯪꯁꯤꯜꯂꯤ꯫ ꯑꯁꯨꯝꯅ ꯂꯩꯔꯤꯉꯩ ꯕ꯭ꯔꯤꯖꯋꯥꯅ ꯁꯪꯀꯔꯒꯤ ꯃꯀꯣꯛꯇ ꯆꯩꯅ ꯀꯜꯂꯛꯏ꯫ ꯃꯁꯤꯗꯒꯤ ꯁꯪꯀꯔꯅ ꯕ꯭ꯔꯤꯖꯋꯥꯕꯨ ꯁꯒꯣꯜꯁꯪ ꯑꯗꯨꯗꯒꯤ ꯃꯄꯥꯟꯂꯣꯝꯗ ꯁꯥꯐꯨ ꯀꯟꯅ ꯂꯥꯛꯇꯨꯅ ꯏꯟꯊꯣꯛꯏ꯫ ꯑꯗꯨꯒ ꯕ꯭ꯔꯤꯖꯋꯥꯒꯤ ꯃꯃꯥꯏ ꯑꯗꯨꯗ ꯈꯨꯇꯨꯝꯅ ꯊꯤꯟꯒꯦ ꯇꯧꯏ꯫ ꯕ꯭ꯔꯤꯖꯋꯥꯁꯨ ꯌꯥꯝꯅ ꯉꯛꯅ ꯁꯪꯀꯔꯗ ꯌꯦꯡꯉꯤ꯫ ꯁꯪꯀꯔ ꯋꯥꯈꯜ ꯐꯥꯊꯔꯒ ꯕ꯭ꯔꯤꯖꯋꯥꯗ ꯈꯨꯠ ꯊꯥꯗꯦ꯫ ꯕ꯭ꯔꯤꯖꯋꯥꯅ ꯁꯪꯀꯔꯗ, "ꯅꯪꯅ ꯑꯩꯉꯣꯟꯗ ꯐꯨꯒꯗꯧꯔꯤꯕ? ꯁꯦ, ꯐꯨꯔꯣꯁꯦ, ꯃꯤꯅꯥꯏ ꯃꯆꯥ" ꯍꯥꯏꯗꯨꯅ ꯁꯪꯀꯔꯕꯨ ꯃꯍꯥꯛꯅ ꯇꯞ ꯇꯥꯕ ꯃꯈꯩ ꯐꯨꯗꯠꯂꯤ꯫ ꯕꯤꯟꯗꯤꯌꯥꯅ ꯀꯞꯇꯨꯅ ꯁꯪꯀꯔꯕꯨ ꯀꯟꯕꯤꯅꯕ ꯍꯥꯏꯖꯩ, ꯑꯗꯨꯕꯨ ꯕ꯭ꯔꯤꯖꯋꯥꯅꯗꯤ ꯅꯥꯗ ꯍꯥꯞꯇꯦ꯫ ꯁꯪꯀꯔꯕꯨ ꯃꯈꯥ ꯇꯥꯅ ꯇꯝꯊꯤꯅ ꯐꯨꯊꯩ꯫ ꯇꯥꯂꯛ ꯑꯗꯨꯗ ꯔꯥꯖꯥ ꯊꯣꯔꯛꯏ, ꯑꯗꯨꯒ ꯕ꯭ꯔꯤꯖꯋꯥꯗ, "ꯀꯔꯤ ꯇꯧꯔꯒꯦ? ꯀꯔꯤꯒꯤ ꯁꯪꯀꯔꯕꯨ ꯐꯨꯔꯤꯕꯅꯣ?" ꯍꯪꯉꯤ꯫ ꯕ꯭ꯔꯤꯖꯋꯥꯅ, "ꯁꯪꯀꯔꯗ ꯌꯦꯡꯉꯨ, ꯅꯪꯅ ꯇꯨꯝꯂꯤꯉꯩꯗ ꯕꯤꯟꯗꯤꯌꯥꯒ ꯃꯈꯣꯏ ꯑꯅꯤ ꯀꯔꯤ ꯀꯔꯝ ꯇꯧꯈꯤꯕꯅꯣ ꯍꯪꯉꯨ꯫ ꯃꯈꯣꯏ ꯑꯅꯤꯅ ꯃꯔꯤ ꯂꯩꯅꯔꯤꯉꯩꯗ ꯑꯩꯅ ꯐꯥꯕꯅꯤ꯫" ꯁꯪꯀꯔꯅꯗꯤ ꯔꯥꯖꯥꯗ "ꯅꯠꯇꯦ, ꯅꯠꯇꯦ" ꯍꯥꯏꯗꯨꯅ ꯃꯉꯛ ꯍꯥꯏꯖꯩ꯫ ꯑꯗꯨꯕꯨ ꯔꯥꯖꯥꯅ ꯁꯪꯀꯔꯒꯤ ꯃꯃꯥꯏ ꯑꯗꯨꯗ ꯈꯨꯄꯥꯛꯅ ꯁꯥꯠ ꯂꯥꯎꯅ ꯊꯥꯖꯤꯜꯂꯤ꯫ ꯑꯗꯨꯒ ꯕ꯭ꯔꯤꯖꯋꯥꯗꯒꯤ ꯁ꯭ꯇꯤꯛ ꯑꯃ ꯂꯧꯔꯒ ꯁꯪꯀꯔꯕꯨ ꯃꯅꯝ ꯇꯠꯄ ꯃꯈꯩ ꯐꯨꯗꯠꯂꯤ꯫ ꯕꯤꯟꯗꯤꯌꯥꯅ ꯆꯪꯁꯤꯜꯂꯛꯇꯨꯅ ꯁꯪꯀꯔꯕꯨ ꯀꯜꯂꯤ꯫ ꯃꯍꯥꯛꯀꯤ ꯗꯣꯔꯤꯗꯒꯤ ꯃꯍꯥꯛꯄꯨ ꯐꯨꯕꯤꯒꯅꯨ, ꯃꯍꯥꯛꯇꯤ ꯀꯔꯤꯁꯨ ꯂꯥꯟꯖꯗꯕꯅꯤ ꯍꯥꯏ꯫ ꯔꯥꯖꯥꯅ ꯃꯁꯝ ꯂꯥꯛꯂꯒ ꯂꯝꯆꯠ ꯅꯥꯏꯗꯕꯤ, "ꯑꯩꯒꯤ ꯃꯤꯅꯥꯏ ꯑꯁꯤꯒ ꯃꯔꯤ ꯂꯩꯅꯕ ꯉꯝꯂꯕꯅꯤꯅ ꯅꯪꯒꯤ ꯑꯄꯥꯝꯕ ꯂꯝꯕꯤꯗꯨꯗ ꯆꯠꯍꯟꯕ ꯇꯥꯔꯦ" ꯍꯥꯏꯗꯨꯅ ꯕꯤꯟꯗꯤꯌꯥꯕꯨ ꯑꯣꯛꯇꯕꯤ ꯃꯀꯣꯜ ꯑꯃꯗ ꯄꯨꯔꯒ ꯁꯤꯟꯅꯔꯝꯃꯤ꯫ ꯅꯥꯀꯜ ꯑꯃꯔꯣꯝꯗ ꯁꯪꯀꯔꯅ ꯇꯨꯝꯗꯨꯅ ꯂꯩꯔꯤꯉꯩ ꯒꯣꯔꯤ ꯂꯥꯛꯏ꯫ ꯒꯣꯔꯤ ꯁꯪꯀꯔꯒꯤ ꯑꯁꯣꯛꯄꯗꯨꯕꯨ ꯎꯔꯒ ꯅꯨꯡꯉꯥꯏꯇ꯭ꯔꯗꯨꯅ ꯃꯃꯤꯠꯇꯒꯤ ꯃꯄꯤ ꯆꯤꯟꯊꯔꯛꯏ꯫ ꯒꯣꯔꯤꯅ ꯃꯥꯒꯤ ꯐꯤ ꯃꯆꯦꯠ ꯑꯃ ꯁꯦꯠꯂꯒ ꯁꯪꯀꯔꯒꯤ ꯃꯀꯣꯛ ꯑꯁꯣꯛꯄꯗꯨꯕꯨ ꯌꯦꯠꯁꯤꯜꯂꯤ꯫ ꯑꯗꯨꯒ ꯃꯍꯥꯛ ꯂꯥꯟꯈ꯭ꯔꯦ, ꯁꯪꯀꯔꯕꯨ ꯃꯍꯥꯛꯅ ꯂꯥꯟꯅ ꯈꯜꯂꯨꯔꯦ ꯍꯥꯏ꯫ ꯁꯪꯀꯔꯅ ꯃꯥꯏ ꯂꯩꯊꯣꯔꯛꯄꯗ ꯃꯍꯥꯛꯀꯤ ꯂꯥꯏ ꯈꯨꯔꯨꯝꯕꯒꯤ ꯀꯝꯕꯤ ꯑꯗꯨ ꯇꯥꯔꯒ ꯂꯩꯔꯝꯃꯤ꯫ ꯁꯪꯀꯔꯅ ꯀꯝꯕꯤ ꯑꯗꯨꯕꯨ ꯍꯦꯛ ꯈꯨꯟꯕꯒ ꯒꯣꯔꯤꯅ ꯁꯪꯀꯔꯒꯤ ꯃꯈꯨꯠꯇꯒꯤ ꯀꯝꯕꯤ ꯑꯗꯨꯕꯨ ꯂꯧꯏ꯫ ꯑꯗꯨꯒ ꯁꯪꯀꯔꯅ ꯂꯥꯠꯆꯔꯤꯕ ꯏꯁꯣꯔꯁꯤꯡ ꯑꯗꯨꯕꯨ ꯃꯍꯥꯛꯅ ꯃꯩ ꯆꯨꯈꯠꯇꯨꯅ ꯈꯣꯏꯔꯝꯃꯤ꯫